ꯃꯌꯥꯝꯕꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯡꯑꯣꯟꯕꯤ ꯃꯤꯠꯁꯅꯥ ꯍꯥꯏꯔꯤꯕ ꯋꯥꯔꯤ ꯑꯗꯨꯒꯤ 10ꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯅꯣꯡꯌꯥꯏꯗꯣ ꯃꯄꯥ ꯍꯧꯒꯠꯂꯛꯇ꯭ꯔꯤꯉꯩ ꯑꯁꯤꯗ ꯃꯃꯥꯟꯅꯕꯗꯣ ꯑꯃꯨꯛꯇ ꯍꯥꯏꯅꯔꯨꯒꯦ ꯈꯜꯂꯗꯨꯅ ꯃꯃꯥꯟꯅꯕꯒꯤ ꯃꯅꯥꯛꯇ ꯂꯥꯛꯂꯤ꯫ ꯃꯃꯥꯟꯅꯕꯒ ꯀꯨꯞꯅ ꯋꯥꯔꯤ ꯁꯥꯟꯅꯔꯕ ꯃꯇꯨꯡ, ꯃꯃꯥꯟꯅꯕ ꯑꯗꯨꯁꯨ ꯌꯥꯔꯗꯨꯅ ꯃꯈꯣꯏ ꯑꯅꯤ ꯄꯨꯟꯅ ꯃꯌꯨꯝꯗ ꯂꯥꯛꯂꯤ꯫ ꯃꯇꯝ ꯑꯗꯨꯗ ꯕꯣꯄꯦꯟꯁꯨ ꯂꯣꯏꯁꯤꯜꯂꯒ ꯂꯩꯔꯝꯂꯕꯗꯨꯗꯗꯤ ꯅꯣꯡꯌꯥꯏꯅ, "ꯑꯗꯣ ꯏꯇꯥꯎ, ꯄꯥꯕꯨꯡꯁꯦ ꯒꯥꯔꯤ ꯇꯣꯡꯕ ꯈꯔ ꯍꯩꯇꯕꯅꯤ, ꯌꯦꯡ ꯌꯦꯡꯗꯅ ꯈꯔ ꯄꯨꯕꯤꯌꯨꯀꯣ꯫" ꯑꯁꯨꯝꯅ ꯍꯥꯏꯅꯔꯗꯨꯅ ꯅꯣꯡꯌꯥꯏꯒꯤ ꯃꯃꯥꯟꯅꯕ ꯑꯗꯨꯒ ꯃꯄꯥꯕꯨꯡ ꯕꯣꯄꯦꯟꯒ ꯂꯣꯏꯅꯅ ꯑꯃꯥꯏꯕ ꯆꯟꯗ꯭ꯔꯔꯥꯖꯄꯨ ꯀꯧꯕ ꯆꯠꯈ꯭ꯔꯦ꯫ ꯃꯇꯧ ꯑꯁꯨꯝꯅ ꯇꯧꯗꯨꯅ ꯍꯧꯖꯤꯛꯇꯤ ꯕꯣꯄꯦꯟꯗꯣ ꯅꯣꯡꯌꯥꯏꯒꯤ ꯃꯃꯥꯟꯅꯕ ꯑꯗꯨꯒ ꯁꯨꯝ ꯂꯥꯛꯄꯅ ꯑꯃꯥꯏꯕ ꯆꯟꯗ꯭ꯔꯔꯥꯖꯀꯤ ꯃꯌꯨꯝ ꯌꯧꯁꯤꯜꯂꯛꯂꯦ꯫ ꯃꯇꯝ ꯑꯗꯨꯗ ꯕꯣꯄꯦꯟꯅ, "ꯏꯕꯨꯡꯉꯣ, ꯇꯨ, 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 ꯁꯤꯒꯤ ꯂꯩꯔꯛꯁꯤꯗ ꯊꯧꯖꯤꯜꯂꯨ꯫ ꯇꯣ, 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 ꯑꯗꯨꯒ ꯇꯨ, ꯑꯥꯗ ꯂꯩꯔꯤꯕ ꯑꯆꯧꯕ ꯊꯩꯕꯣꯡ ꯄꯥꯝꯕꯤ ꯄꯔꯦꯡ ꯍꯧꯔꯤꯕꯁꯦ, ꯃꯁꯤꯒꯤ ꯀꯣꯟꯊꯣꯡ ꯑꯃ ꯂꯩꯕꯅꯤ, ꯃꯗꯨꯗ ꯍꯦꯛꯇ ꯊꯝꯖꯤꯜꯂꯣ꯫" ꯑꯁꯨꯝꯅ ꯍꯥꯏꯔꯛꯂꯗꯨꯅ ꯂꯝꯕꯤ ꯇꯥꯛ ꯇꯥꯛꯇꯨꯅ ꯊꯧꯔꯛꯄꯅ ꯆꯟꯗ꯭ꯔꯔꯥꯖꯀꯤ ꯁꯨꯃꯥꯡ ꯌꯧꯔꯛꯂꯤ꯫ ꯃꯇꯝ ꯑꯗꯨꯗ ꯆꯟꯗ꯭ꯔꯔꯥꯖꯇꯣ ꯁꯨꯃꯥꯡ ꯑꯗꯨꯗ ꯀꯔꯤꯅꯣ ꯑꯃ ꯇꯧꯅꯅꯕꯒꯤ ꯀꯣꯝ ꯃꯆꯥ ꯑꯃ ꯇꯧꯔꯒ ꯂꯩꯔꯝꯃꯤ꯫ ꯌꯥꯝꯅ ꯆꯥꯎꯕ ꯅꯠꯇꯦ꯫ ꯃꯇꯝ ꯑꯗꯨꯗ ꯕꯣꯄꯦꯟ ꯂꯥꯛꯄꯗꯨ ꯎꯕꯗ ꯆꯟꯗ꯭ꯔꯔꯥꯖꯅ, "ꯑꯦ, ꯕꯣꯄꯦꯟ, ꯀꯩꯗꯧꯔꯦ?" "ꯑꯣ, ꯑꯣꯖꯥ, ꯑꯩ ꯈꯨꯔꯨꯝꯖꯔꯤ꯫" "ꯌꯥꯔꯦ, ꯌꯥꯔꯦ꯫ ꯏꯕꯨꯡꯉꯣꯁꯤꯅ ꯀꯅꯥꯅꯣ? ꯅꯆꯥꯅꯨꯄꯥꯔꯣ?" "ꯅꯠꯇꯦ꯫ ꯏꯆꯥꯅꯨꯄꯥꯒꯨꯝꯕꯅꯤ꯫ ꯏꯆꯥꯅꯨꯄꯥꯒꯤ ꯃꯃꯥꯟꯅꯕꯅꯤ꯫ ꯒꯥꯔꯤ ꯑꯁꯤ ꯃꯥꯅ ꯊꯧꯕꯗꯨꯗ ꯂꯥꯛꯃꯤꯟꯅꯔꯤꯕꯅꯤ꯫" "ꯑꯣ, ꯀꯩꯗꯧꯔꯦ? ꯅꯪꯅ ꯑꯩꯒꯤ ꯏꯅꯥꯛꯇ ꯂꯥꯛꯄꯕꯨ ꯀꯔꯤ ꯍꯥꯏꯅꯤꯡꯕꯒꯦ?" "ꯑꯣꯖꯥ, ꯁꯨꯝꯗꯧꯕꯅꯤ ꯋꯥꯔꯤꯁꯤꯕꯨ, ꯑꯩꯕꯨ ꯁ꯭ꯋꯥꯏꯗ ꯁꯨꯝ ꯁꯥꯕꯗꯨ꯫" "ꯑꯣ, ꯅꯨꯡꯉꯥꯏꯇꯕ꯭ꯔꯥ? ꯂꯥꯎ, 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 ꯏꯃꯨꯡꯗ ꯆꯪꯁꯤ꯫" ꯑꯁꯨꯝꯅ ꯆꯟꯗ꯭ꯔꯔꯥꯖꯅ ꯕꯣꯄꯦꯟꯕꯨ ꯏꯃꯨꯡꯗ ꯀꯧꯁꯤꯜꯂꯤ꯫ ꯋꯥ ꯈꯪꯂꯕ ꯅꯣꯡꯌꯥꯏꯒꯤ ꯃꯃꯥꯟꯅꯕ ꯑꯗꯨꯅ, "ꯑꯩ ꯁꯤ ꯁꯨꯃꯥꯡꯗ ꯁꯨꯝ ꯂꯩꯔꯝꯃꯒꯦ ꯄꯥꯕꯨꯡ꯫" ꯑꯗꯨꯝꯅ ꯍꯥꯏꯔꯛꯄꯗ ꯕꯣꯄꯦꯟꯅ, "ꯌꯥꯒꯗ꯭ꯔꯣ ꯅꯪꯕꯨ?" "ꯌꯥꯅꯤꯗ ꯄꯥꯕꯨꯡ꯫" "ꯑꯣ, ꯐꯔꯦ, ꯐꯔꯦ꯫ ꯉꯥꯏꯍꯥꯛ ꯉꯥꯏꯔꯝꯃꯣꯀꯣ꯫ ꯑꯁꯨꯝꯅ ꯍꯥꯏꯔꯒ ꯚꯣꯄꯦꯟ ꯑꯃꯥꯏꯕ ꯆꯟꯗ꯭ꯔꯍꯥꯁꯀꯤ ꯃꯇꯨꯡ ꯏꯟꯅꯈ꯭ꯔꯤ꯫ ꯏꯃꯨꯡꯗ ꯁꯨꯔꯨ ꯁꯨꯔꯨ ꯀꯔꯤ ꯀꯔꯤꯅꯣ ꯋꯥꯔꯤ ꯈꯔ ꯉꯔꯪ ꯉꯔꯪ ꯁꯥꯟꯅꯔꯤ꯫ ꯋꯥꯐꯝ ꯄꯨꯝꯅꯃꯛ ꯇꯥꯔꯕꯗ ꯆꯟꯗ꯭ꯔꯍꯥꯁꯅ, "ꯑꯣ, ꯐꯔꯦ ꯐꯔꯦ, ꯄꯨꯝꯅꯃꯛ ꯑꯩꯅ ꯌꯦꯡꯂꯒ ꯈꯪꯂꯔꯅꯤ꯫ ꯑꯃꯥꯏꯕ ꯑꯃꯅ ꯀꯔꯤ ꯀꯔꯤꯅꯣ ꯍꯥꯏꯔꯝꯂꯒ ꯆꯦꯟꯈꯤ ꯍꯥꯏꯔꯤꯕ ꯑꯗꯨꯁꯨ ꯀꯔꯤꯅꯣ ꯍꯥꯏꯕꯗꯨ ꯑꯩꯅ ꯌꯦꯡꯂꯒ ꯈꯪꯂꯅꯤ꯫ ꯑꯗꯨꯗꯤ ꯑꯩꯁꯨ ꯂꯣꯏꯁꯤꯜꯂꯛꯈꯤꯒꯦ꯫ ꯑꯩꯗꯤ ꯉꯁꯤꯁꯤ ꯊꯕꯛ ꯑꯃ ꯇꯧꯁꯤꯔꯥ ꯍꯥꯏꯗꯅ ꯇꯧꯔꯝꯕꯅꯤ꯫ ꯑꯗꯨꯕꯨ ꯅꯪꯒꯤꯗꯨꯅ ꯂꯨꯔꯦ꯫ ꯅꯪꯒꯤꯗꯨ ꯑꯣꯏꯅ ꯆꯠꯂꯁꯤ꯫" ꯑꯁꯨꯝꯅ ꯍꯥꯏꯅꯔꯗꯨꯅ ꯚꯣꯄꯦꯟ, ꯆꯟꯗ꯭ꯔꯍꯥꯁ ꯑꯃꯗꯤ ꯅꯣꯡꯌꯥꯏꯒꯤ ꯃꯃꯥꯟꯅꯕ ꯃꯈꯣꯏ ꯑꯍꯨꯝꯗꯣ ꯄꯨꯟꯅ ꯅꯣꯡꯌꯥꯏꯒꯤ ꯌꯨꯝꯗ ꯂꯥꯛꯂꯤ꯫ ꯃꯈꯣꯏꯅ ꯌꯨꯝ ꯌꯧꯔꯛꯄꯗꯗꯤ ꯅꯨꯃꯤꯗꯥꯡ ꯋꯥꯏꯔꯝ ꯁꯟꯙ꯭ꯌꯥ ꯌꯥꯆꯪꯂꯛꯄ ꯑꯣꯏꯔꯦ꯫ ꯃꯇꯝ ꯑꯗꯨꯗ ꯅꯣꯡꯌꯥꯏꯅ ꯃꯍꯥꯛꯀꯤ ꯃꯃꯥꯟꯅꯕ ꯑꯗꯨꯗ, "ꯃꯈꯣꯏꯗ ꯆꯥꯛ ꯆꯥꯈ꯭ꯔꯣ, ꯆꯥꯛ ꯄꯨꯟꯅ ꯍꯥꯞꯂꯕꯅꯤ꯫ ꯉꯁꯥꯏ ꯅꯨꯡꯊꯤꯜꯁꯨ ꯅꯈꯣꯏ ꯆꯥꯛ ꯆꯥꯔꯝꯂꯔꯣꯏ, ꯑꯩꯈꯣꯏ ꯈꯪꯉꯦ꯫ ꯃꯔꯝ ꯑꯗꯨꯅ ꯍꯧꯖꯤꯛ ꯆꯥꯛ ꯂꯣꯏꯔꯕꯅꯤ" ꯍꯥꯏꯔꯛꯂꯤ꯫ ꯅꯣꯡꯌꯥꯏꯒꯤ ꯃꯃꯥꯟꯅꯕ ꯑꯗꯨꯅꯁꯨ ꯊꯣꯛ ꯍꯦꯛ ꯍꯨꯟꯗꯣꯛꯂꯝꯂꯒ, ꯑꯅꯥ ꯑꯌꯦꯡꯒꯤ ꯊꯕꯛꯅꯤꯅ ꯆꯠꯄꯗꯨ ꯍꯦꯛ ꯅꯨꯡꯉꯥꯏꯇ꯭ꯔꯗꯨꯅ, "ꯍꯣꯏ, ꯍꯣꯏ, ꯐꯔꯦ, ꯐꯔꯦ, ꯏꯇꯥꯎꯅ ꯑꯗꯨꯝꯅ ꯁꯤꯟꯕꯤꯔꯕꯤꯗꯣ" ꯍꯥꯏꯗꯨꯅ ꯃꯈꯣꯏ ꯍꯔꯥꯎ ꯍꯔꯥꯎ ꯌꯧꯔꯛꯄꯒ ꯆꯥꯛ ꯆꯥꯊꯣꯛꯂꯦ꯫ ꯚꯣꯄꯦꯟꯁꯨ ꯉꯁꯤꯒꯤ ꯀꯔꯤꯃꯠꯇ ꯆꯥꯗ꯭ꯔꯤꯕꯅꯤ꯫ ꯆꯟꯗ꯭ꯔꯍꯥꯁꯁꯨ ꯅꯣꯡꯌꯥꯏꯒꯤ ꯃꯃꯥꯟꯅꯕꯁꯨ꯫ ꯑꯁꯨꯝꯅ ꯇꯧꯗꯨꯅ ꯃꯈꯣꯏ ꯆꯥꯛꯆꯥ ꯍꯦꯛ ꯇꯣꯛꯄꯒ ꯃꯈꯣꯏꯅ ꯀꯔꯤ ꯇꯧꯁꯤꯒꯦ ꯋꯥ ꯇꯥꯅꯔꯤ꯫ ꯃꯇꯝ ꯑꯗꯨꯗ ꯆꯟꯗ꯭ꯔꯍꯥꯁ ꯉꯁꯥꯏꯗꯒꯤ ꯍꯧꯖꯤꯛ ꯐꯥꯎꯕ ꯇꯝꯅꯥꯒꯤ ꯃꯆꯥꯅꯨꯄꯤ ꯑꯕꯦꯝꯃꯒꯤ ꯃꯅꯥꯛꯇ ꯍꯧꯖꯤꯛ ꯐꯥꯎꯕ ꯆꯪꯗ꯭ꯔꯤ꯫ ꯅꯣꯡꯌꯥꯏ ꯑꯃꯗꯤ ꯇꯝꯅꯥꯗꯣ ꯇꯨꯃꯤꯟ ꯇꯨꯃꯤꯟ, "ꯀꯔꯤꯅꯣꯅꯦ, ꯑꯃꯥꯏꯕ ꯆꯟꯗ꯭ꯔꯍꯥꯁꯁꯤ ꯑꯩꯈꯣꯏꯒꯤ ꯏꯆꯥꯅꯨꯄꯤꯒꯤ ꯃꯅꯥꯛꯇ ꯍꯧꯖꯤꯛ ꯐꯥꯎꯕ ꯆꯪꯗ꯭ꯔꯤꯕꯁꯤꯕꯨ?" ꯍꯥꯏꯗꯨꯅ ꯉꯔꯪ ꯉꯔꯪ ꯋꯥꯔꯤ ꯁꯥꯟꯅꯔꯤꯕꯅꯤ꯫ ꯃꯇꯝ ꯑꯗꯨꯗ ꯆꯟꯗ꯭ꯔꯍꯥꯁ ꯆꯥꯛꯆꯥ ꯇꯣꯛꯂꯕꯁꯨ ꯑꯕꯦꯝꯃꯒꯤ ꯃꯅꯥꯛꯇ ꯆꯪꯗꯦ꯫ ꯁꯨꯃꯥꯡ ꯃꯥꯡꯒꯣꯜꯗ ꯐꯝꯗꯨꯅ ꯋꯥꯔꯤ ꯋꯥꯇꯥꯏ ꯁꯥꯗꯨꯅ ꯑꯗꯨꯝ ꯂꯩꯊꯣꯛꯂꯤ꯫ ꯃꯇꯝ ꯑꯗꯨꯗ ꯇꯝꯅꯥꯅ ꯅꯣꯡꯌꯥꯏꯗ ꯑꯃꯨꯛꯇ ꯍꯥꯏꯔꯨꯆꯣ ꯍꯥꯏꯔꯛꯄꯗꯒꯤ ꯅꯣꯡꯌꯥꯏꯗꯣ, "ꯍꯣꯏ, ꯍꯥꯏꯔꯨꯒꯦꯗ" ꯍꯥꯏꯗꯨꯅ ꯃꯍꯥꯛꯁꯨ ꯂꯥꯛꯂꯦ꯫ ꯑꯗꯨꯒ, "ꯑꯣꯖꯥ, ꯀꯔꯤꯒꯨꯝꯕ ꯑꯝꯇ꯫" ꯆꯟꯗ꯭ꯔꯍꯥꯁ ꯅꯣꯡꯌꯥꯏꯗ ꯌꯦꯡꯉꯛꯂꯒ, "ꯀꯩꯗꯧꯔꯕ ꯏꯕꯨꯡꯉꯣ? ꯍꯥꯏꯌꯨ, ꯍꯥꯏꯌꯨ꯫" "ꯑꯩꯒꯤ ꯏꯆꯥꯅꯨꯄꯤ ꯑꯕꯦꯝꯃꯒꯤ ꯑꯅꯥꯕꯁꯤꯕꯨ꯫" ꯃꯇꯝ ꯑꯗꯨꯗ ꯆꯟꯗ꯭ꯔꯍꯥꯁꯅ, "ꯍꯥ? ꯅꯪꯒꯤ ꯅꯆꯥꯅꯨꯄꯤ ꯑꯅꯥꯕ ꯑꯃ ꯂꯩꯕ꯭ꯔꯥꯅꯦ?" ꯆꯟꯗ꯭ꯔꯍꯥꯁꯀꯤ ꯄꯥꯎꯈꯨꯝ ꯑꯗꯨ ꯇꯥꯕꯗ ꯅꯣꯡꯌꯥꯏ, ꯇꯝꯅꯥ ꯑꯃꯗꯤ ꯚꯣꯄꯦꯟ ꯅꯣꯡꯌꯥꯏꯒꯤ ꯃꯃꯥꯟꯅꯕ ꯄꯨꯡꯉꯛ ꯉꯛꯏ꯫ ꯉꯁꯥꯏꯗꯒꯤ ꯑꯅꯥ ꯂꯥꯏꯌꯦꯡꯒꯤ ꯃꯇꯥꯡꯗ ꯃꯍꯥꯛꯄꯨ ꯀꯧꯕ ꯂꯥꯛꯂꯤꯕꯅꯤ ꯍꯥꯏꯕꯗꯣ ꯃꯍꯥꯛꯅꯁꯨ ꯈꯪꯈ꯭ꯔꯕꯅꯤ꯫ ꯑꯗꯨꯒ ꯃꯍꯥꯛꯅ ꯌꯦꯡꯗ꯭ꯔꯕꯗꯤ ꯐꯔꯔꯣꯏ ꯍꯥꯏꯗꯨꯅꯁꯨ ꯃꯁꯥꯃꯛꯅ ꯍꯥꯏꯈꯤꯕꯅꯤ꯫ ꯑꯗꯨꯒ ꯍꯧꯖꯤꯛꯇ ꯃꯍꯥꯛꯅ ꯍꯥꯏꯔꯛꯂꯤꯕꯁꯤꯅ ꯀꯔꯤꯅꯣ ꯍꯥꯏꯗꯨꯅ ꯃꯈꯣꯏꯗꯣ ꯏꯉꯛ ꯉꯛꯅꯔꯤ꯫ ꯃꯇꯝ ꯑꯗꯨꯗ ꯅꯣꯡꯌꯥꯏꯅ, "ꯄꯥꯕꯨꯡꯅ ꯀꯔꯤ ꯑꯃꯠꯇ ꯍꯥꯏꯗꯕ꯭ꯔꯣ ꯑꯣꯖꯥ?" ꯆꯟꯗ꯭ꯔꯔꯥꯖꯅ, "ꯃꯥꯒꯤ ꯃꯁꯨ ꯅꯨꯄꯤ ꯆꯣꯏꯔꯣꯟ ꯄꯥꯔꯣꯟ ꯂꯣꯜꯂꯒ ꯂꯩꯕ, ꯀꯅꯥꯒꯨꯝꯕ ꯑꯃꯥꯏꯕ ꯑꯃꯅ ꯌꯦꯡꯂꯨꯕꯗꯁꯨ ꯉꯥꯎꯅ ꯐꯩꯅ ꯑꯃꯥꯏꯕꯗꯣ ꯆꯦꯟꯈꯤ ꯍꯥꯏꯕ ꯃꯁꯨ ꯅꯨꯄꯤ ꯑꯃꯗꯤ ꯂꯩ ꯍꯥꯏꯕꯗꯤ ꯈꯪꯏ꯫ ꯑꯗꯨꯒ ꯑꯅꯥꯕ ꯑꯃ ꯂꯩ ꯍꯥꯏꯕꯗꯨꯗꯤ ꯃꯥꯅ ꯄꯟꯈꯤꯗꯦꯅ꯫" ꯃꯇꯝ ꯑꯗꯨꯗ ꯚꯨꯄꯦꯟꯅ, "ꯑꯣꯖꯥ, ꯑꯗꯨꯃꯥꯏꯅ ꯆꯣꯏꯔꯣꯟ ꯄꯥꯔꯣꯟ ꯂꯣꯟꯕ ꯃꯥꯏꯕꯅ ꯀꯤꯗꯨꯅ ꯆꯦꯟꯈꯤꯕ ꯑꯉꯥꯡ ꯑꯗꯨꯕꯨꯅꯤ ꯑꯕꯦꯝꯃ ꯍꯥꯏꯔꯤꯕꯁꯤ꯫ ꯏꯁꯨ ꯅꯨꯄꯤꯅꯤ꯫ ꯑꯗꯨꯒꯤ ꯋꯥꯐꯝꯅꯤ ꯃꯄꯥ ꯏꯕꯨꯡꯉꯣ ꯅꯣꯡꯌꯥꯏꯅ ꯍꯥꯏꯔꯤꯕꯁꯤꯅ꯫" "ꯑꯣ, ꯍꯥꯏ꯫ ꯑꯗꯨꯕꯨ ꯑꯅꯥꯕꯔꯣ? ꯍꯥ? ꯃꯈꯣꯏ ꯑꯁꯤꯗꯤ ꯂꯥꯏꯅꯤꯅꯦ꯫ ꯑꯅꯥꯕ ꯍꯥꯏꯕ ꯌꯥꯕꯖꯥꯠ ꯅꯠꯇꯦ꯫ ꯑꯅꯥꯕ ꯍꯥꯏꯕꯗꯨꯗꯤ ꯂꯦꯡꯕ ꯊꯤꯟꯕ, ꯍꯥ, ꯆꯤꯛꯄ ꯅꯥꯕ ꯁꯥꯕ ꯇꯧꯗꯅ ꯊꯔꯣ ꯊꯔꯣ ꯑꯣꯜꯂꯒ ꯂꯩꯕꯗꯨꯕꯨ ꯑꯅꯥꯕ ꯍꯥꯏꯕꯅꯤ꯫ ꯂꯥꯎ, ꯂꯥꯎ, ꯂꯥꯎ꯫ ꯁꯣꯝꯗ, ꯁꯦ, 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 ꯁꯤꯗ ꯂꯥꯎꯁꯦ꯫" ꯑꯁꯨꯝꯅ ꯍꯥꯏꯔꯒ ꯃꯈꯣꯏꯒꯤ ꯃꯥꯡꯒꯣꯜꯒꯤ ꯐꯝꯃꯦꯟꯒꯤ ꯀꯥꯆꯤꯜ ꯑꯗꯨꯗ ꯅꯣꯡꯌꯥꯏꯕꯨ ꯄꯨꯁꯤꯜꯂꯛꯂꯦ, ꯑꯗꯨꯒ ꯐꯝꯍꯜꯂꯤ꯫ ꯃꯇꯝ ꯑꯗꯨꯗ ꯅꯣꯡꯌꯥꯏꯅ, "ꯀꯔꯤꯅꯣ ꯃꯁꯤꯒꯤ ꯍꯅꯨꯕꯁꯤꯅ ꯇꯧꯔꯤꯕꯁꯤꯕꯨ? ꯄꯥꯕꯨꯡ ꯑꯁꯤꯅ ꯌꯥꯝꯅ ꯍꯩ ꯍꯥꯏꯗꯅ ꯃꯥꯕꯨ ꯀꯧꯔꯨꯔꯤꯕꯁꯤꯕꯨ ꯀꯔꯤꯗ ꯀꯧꯔꯨꯔꯤꯕꯖꯥꯠꯅꯣ?" ꯑꯁꯨꯝꯅ ꯃꯊꯃꯣꯏꯗ ꯈꯟꯖꯔꯤꯕꯅꯤ꯫ ꯆꯟꯗ꯭ꯔꯔꯥꯖꯅ, "ꯐꯝꯃꯨ, ꯐꯝꯃꯨ꯫ ꯇꯨ, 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 ꯁꯤꯒꯤ ꯀꯥꯆꯤꯜ ꯑꯁꯤꯗ ꯅꯃꯤꯠꯇꯨ ꯀꯨꯞꯇꯕ ꯃꯈꯩ ꯌꯦꯡꯉꯨꯀꯣ꯫ ꯀꯔꯤ ꯎꯕꯒꯦꯗꯨ ꯌꯦꯡꯉꯨ꯫" ꯑꯁꯨꯝꯅ ꯍꯥꯏꯔꯒ ꯆꯟꯗ꯭ꯔꯔꯥꯖꯅ ꯂꯩꯋꯥ ꯈꯔ ꯁꯣꯜꯂꯒ ꯅꯣꯡꯌꯥꯏꯒꯤ ꯃꯃꯥꯏꯗ ꯅꯥꯟꯊꯔꯛꯄꯗꯗꯤ ꯅꯣꯡꯌꯥꯏꯗꯣ "ꯑꯦ!" ꯍꯥꯏꯔꯒ ꯈꯪꯄ꯭ꯔꯦꯛ ꯈꯪꯗꯨꯅ ꯆꯣꯡꯊꯣꯔꯛꯏ꯫ ꯃꯇꯝ ꯑꯗꯨꯗ ꯚꯣꯄꯦꯟ, ꯇꯥꯝꯅꯥ ꯑꯃꯗꯤ ꯅꯣꯡꯌꯥꯏꯒꯤ ꯃꯃꯥꯟꯅꯕꯅ "ꯀꯔꯤ ꯎꯔꯤꯅꯣ, ꯀꯔꯤ ꯎꯔꯤꯅꯣ?" ꯍꯥꯏꯗꯨꯅ ꯍꯪꯂꯛꯏ꯫ ꯅꯣꯡꯌꯥꯏꯅ, "ꯑꯩꯈꯣꯏꯒꯤ ꯏꯆꯥꯅꯨꯄꯤ ꯑꯕꯦꯝꯃꯗꯨ ꯍꯧꯖꯤꯛ ꯌꯨꯝ ꯑꯁꯤꯒꯤ ꯃꯄꯥꯟ ꯊꯪꯕ ꯌꯦꯅꯈꯥꯒꯤꯗꯨꯗ ꯅꯞꯂꯒ ꯂꯩꯔꯦ꯫" ꯑꯗꯨꯝꯅ ꯍꯥꯏꯔꯛꯄꯗ ꯇꯝꯅꯥꯗꯣ ꯁ꯭ꯋꯥꯏ ꯂꯥꯎꯏ꯫ ꯚꯣꯄꯦꯟ ꯑꯃꯗꯤ ꯂꯩꯔꯤꯕ ꯅꯣꯡꯌꯥꯏꯒꯤ ꯃꯃꯥꯟꯅꯕ ꯑꯗꯨꯁꯨ ꯀꯤꯊꯤꯛ ꯀꯤꯔꯨꯝ ꯇꯧꯔꯕꯅꯤ꯫ ꯃꯇꯝ ꯑꯗꯨꯗ ꯆꯟꯗ꯭ꯔꯔꯥꯖꯅ, "ꯅꯪꯅ ꯎꯔꯤꯕꯗꯣ ꯑꯗꯨꯗꯤ ꯅꯪꯒꯤ ꯅꯆꯥꯅꯨꯄꯤꯒꯤ ꯁꯥꯌꯣꯟ ꯑꯣꯟꯗꯨꯅ ꯂꯩꯔꯤꯕ ꯐꯠꯇ꯭ꯔꯕ ꯂꯥꯏ ꯑꯗꯨꯅꯤ꯫ ꯃꯍꯥꯛ ꯑꯁꯦ ꯑꯍꯤꯡ ꯅꯣꯡꯌꯥꯏꯗ ꯑꯩꯈꯣꯏꯅ ꯎꯕ ꯐꯪꯒꯗꯧꯔꯤꯕꯅꯤ꯫ ꯂꯩꯋꯥ ꯃꯟꯇ꯭ꯔꯅ ꯃꯍꯥꯛꯄꯨ ꯀꯧꯕ ꯇꯥꯟꯕ ꯍꯥꯏꯕꯁꯤ ꯑꯔꯥꯏꯕ ꯅꯠꯇꯦ꯫ ꯅꯨꯃꯤꯗꯥꯡ ꯁꯟꯖꯥ ꯌꯥꯆꯪꯂꯛꯄ ꯃꯇꯝꯗ ꯇꯧꯔꯨꯔꯕꯗꯤ ꯃꯍꯥꯛꯅ ꯆꯣꯡꯊꯣꯛꯈꯤꯕ ꯑꯗꯨꯅ ꯑꯇꯣꯞꯄ ꯀꯅꯥꯒꯨꯝꯕ ꯂꯥꯏꯅꯤꯡꯊꯧꯅ ꯀꯣꯟꯗꯕ ꯌꯨꯝꯒꯤ ꯃꯄꯥꯟꯗ ꯂꯩꯕ ꯀꯅꯥꯒꯨꯝꯕ ꯑꯅꯛꯄ ꯑꯃꯗ ꯆꯣꯡꯁꯤꯟꯈꯤꯗꯧꯔꯤꯕꯅꯤ꯫ ꯃꯔꯝ ꯑꯗꯨꯅ ꯃꯌꯥꯝ ꯇꯨꯝꯅ ꯍꯤꯞꯅꯈꯤꯕꯗꯨ ꯑꯩꯅ ꯉꯥꯏꯔꯤꯕꯅꯤ꯫ ꯑꯗꯨꯒ ꯃꯁꯤꯒꯤ ꯃꯇꯥꯡꯗ ꯅꯈꯣꯏꯗ ꯍꯥꯏꯔꯨꯔꯕꯁꯨ ꯅꯈꯣꯏꯅ ꯀꯩꯗꯧꯔꯨꯅꯤ ꯍꯥ?" ꯑꯗꯨꯝꯅ ꯍꯥꯏꯔꯛꯄꯗ ꯅꯣꯡꯌꯥꯏꯅ, "ꯍꯣꯏ, ꯐꯔꯦ ꯑꯣꯖꯥ, ꯑꯗꯨꯗꯤ ꯀꯔꯤꯒꯨꯝꯕ ꯋꯥꯍꯪ ꯑꯃꯇ꯫" "ꯍꯥꯏꯌꯨ, ꯍꯥꯏꯌꯨ꯫" "ꯉꯔꯥꯡ ꯑꯃꯥꯏꯕ ꯑꯃꯅ ꯈꯨꯔꯛꯀꯤ ꯏꯅ ꯂꯥꯏ ꯁꯥꯕ ꯍꯥꯏꯕ ꯑꯃ ꯄꯜꯂꯝꯃꯤ꯫ ꯁꯤꯕꯨ ꯀꯅꯥ ꯑꯣꯏꯔꯕꯖꯥꯠꯅꯣ? ꯏꯃꯥ ꯑꯣꯏꯗꯣꯔꯤꯕ꯭ꯔꯥ, ꯄꯥꯕꯨꯡ ꯑꯣꯏꯗꯣꯔꯤꯕ꯭ꯔꯣ?" "ꯑꯦ, ꯏꯕꯨꯡꯉꯣ ꯅꯣꯡꯌꯥꯏ, ꯄꯥꯕꯨꯡ, ꯅꯪꯒꯤꯁꯦ ꯑꯩꯉꯣꯟꯗ ꯆꯤꯡꯅꯕꯒꯤ ꯋꯥꯔꯣ?" "ꯄꯥꯕꯨꯡ, ꯑꯗꯨꯒꯤ ꯅꯠꯆꯗꯦ꯫" "ꯈꯨꯔꯛꯀꯤ ꯏꯅ ꯂꯥꯏ ꯁꯥꯕ ꯍꯥꯏꯔꯤꯕꯅꯤꯅ ꯅꯪ ꯅꯠꯇ꯭ꯔꯒ ꯅꯪꯒꯤ ꯅꯨꯄꯤ, ꯏꯃꯧ ꯅꯨꯄꯤꯁꯤ ꯑꯣꯏꯔꯝꯕꯁꯨ ꯌꯥꯏꯅ꯫" ꯑꯗꯨꯝꯅ ꯇꯧꯔꯛꯄꯗꯨꯗ ꯆꯟꯗ꯭ꯔꯔꯥꯖꯅ, "ꯉꯥꯏꯈꯣ, ꯉꯥꯏꯈꯣ, ꯇꯧꯔꯛꯂꯤꯕ ꯑꯁꯤ ꯅꯈꯣꯏꯒꯤ ꯏꯃꯨꯡꯒꯤ ꯃꯤꯅ ꯑꯃꯠꯇ ꯅꯠꯇꯦ, ꯑꯇꯣꯞꯄ ꯏꯕꯦꯝꯃꯒꯤ ꯃꯔꯤꯗ ꯇꯧꯔꯛꯄꯅꯤꯅꯦ꯫" ꯑꯁꯣꯝꯅ ꯇꯝꯅꯥꯗ ꯑꯣꯟꯁꯤꯜꯂꯛꯄꯗ ꯅꯣꯡꯌꯥꯏꯅ, "ꯑꯦ, ꯑꯗꯨꯗꯤ ꯀꯅꯥ ꯑꯣꯏꯔꯕꯖꯥꯠꯅꯣ? ꯍꯥ? ꯅꯪꯒꯤ ꯃꯔꯤꯅꯤ ꯍꯥꯏꯔꯤ, ꯅꯪꯒꯤ ꯅꯄꯥꯝꯂꯣꯝꯒꯤ ꯃꯤꯅ ꯀꯔꯤ ꯀꯔꯤ ꯇꯧꯔꯛꯂꯤꯕꯖꯥꯠꯅꯣ?" ꯇꯝꯅꯥꯗꯣ ꯏꯀꯥꯏꯒꯨꯝ ꯀꯔꯤꯒꯨꯝ, "ꯀꯔꯤꯅꯣ ꯍꯥꯏꯔꯤꯁꯤꯕꯣ? ꯀꯅꯥꯅ ꯑꯩꯉꯣꯟꯗ ꯀꯔꯤ ꯇꯧꯔꯛꯀꯗꯧꯔꯤꯒꯦ?" "ꯏꯍꯦ, ꯑꯣꯖꯥ ꯃꯥꯏꯕꯅ ꯍꯥꯏꯕꯁꯤꯒꯤ ꯍꯥꯏꯕꯅꯤꯅꯦ꯫" ꯑꯗꯨꯝꯅ ꯃꯈꯣꯏ ꯃꯔꯩ ꯄꯪꯌꯦꯠꯇ ꯌꯦꯠꯅꯔꯛꯄ ꯑꯗꯨꯗ ꯑꯃꯥꯏꯕ ꯆꯟꯗ꯭ꯔꯔꯥꯖꯅ, "ꯉꯥꯏꯈꯣꯁꯦ, ꯉꯥꯏꯈꯣꯁꯦ꯫ ꯏꯕꯨꯡꯉꯣ ꯅꯣꯡꯌꯥꯏ, ꯊꯥꯡ ꯁꯨꯔꯤ ꯑꯃꯇꯪꯒ ꯆꯅꯝ ꯃꯔꯨ ꯃꯅꯥꯎ ꯑꯃ ꯑꯅꯤꯗꯪꯒ ꯄꯨꯊꯣꯔꯛꯎ꯫ ꯀꯔꯤꯅꯣꯝ ꯑꯝꯇꯪ ꯌꯦꯡꯒꯦ꯫" ꯑꯗꯨꯝꯅ ꯍꯥꯏꯕꯗꯒꯤ ꯅꯣꯡꯌꯥꯏꯗꯣ ꯏꯃꯨꯡꯗ ꯄꯔꯞ ꯄꯔꯞ ꯆꯪꯉꯤ꯫ ꯃꯍꯥꯛꯅ ꯏꯃꯨꯡꯗ ꯆꯪꯂꯛꯄ ꯃꯇꯝꯗ ꯃꯆꯥꯅꯨꯄꯤ ꯑꯕꯦꯝꯃꯗꯣ ꯀꯔꯝꯅ ꯂꯩꯔꯤꯕꯒꯦ ꯍꯥꯏꯗꯨꯅ ꯀꯥꯔꯣꯝꯗ ꯆꯦꯞꯊꯔꯒ ꯌꯦꯡꯂꯛꯄꯗ ꯑꯕꯦꯝꯃꯗꯣ ꯃꯃꯤꯠ ꯎꯏꯁꯤꯜꯂꯒ ꯂꯣꯡꯅ ꯍꯤꯞꯂꯒ ꯃꯈꯨꯠ ꯑꯗꯣ ꯀꯗꯥꯏꯗꯅꯣ ꯑꯃꯗ ꯊꯤꯟ ꯊꯤꯟꯗꯨꯅ ꯃꯨꯔꯨꯝ ꯃꯨꯔꯨꯝ ꯁꯣꯟꯗꯨꯅ ꯂꯩꯔꯤ꯫ ꯃꯗꯨ ꯎꯔꯒ ꯅꯣꯡꯌꯥꯏꯅ, "ꯑꯁ, ꯑꯩꯕꯨ ꯗꯣꯛꯇꯔꯗ ꯄꯨꯕꯅ ꯐꯗꯧꯔꯤꯕ꯭ꯔꯥ ꯈꯪꯗ꯭ꯔꯦꯗ꯫" ꯑꯁꯨꯝꯅ ꯈꯜꯂꯒ ꯆꯥꯛꯁꯪꯂꯣꯝꯗ ꯄꯔꯞ ꯄꯔꯞ ꯂꯥꯛꯇꯨꯅ ꯊꯥꯡ ꯁꯣꯔꯤ ꯑꯗꯨꯒ ꯆꯅꯝ ꯃꯅꯥꯎ ꯈꯔꯒ ꯄꯨꯗꯨꯅ ꯄꯔꯞ ꯄꯔꯞ ꯑꯃꯨꯛ ꯊꯣꯔꯛꯂꯦ꯫ ꯑꯗꯨꯒ ꯑꯃꯥꯏꯕ ꯆꯟꯗ꯭ꯔꯍꯥꯁꯇ ꯄꯤꯔꯤ꯫ ꯃꯇꯝ ꯑꯗꯨꯗ ꯆꯟꯗ꯭ꯔꯍꯥꯁꯅ, "ꯃꯁꯤꯗ ꯑꯩꯅ ꯂꯩꯋꯥꯅ ꯇꯤꯟꯋꯥꯅ ꯈꯔ ꯁꯣꯜꯂꯒ ꯑꯩꯅ ꯅꯈꯣꯏꯗ ꯀꯔꯤꯒꯨꯝꯕ ꯑꯃ ꯌꯦꯡꯂꯛꯀꯅꯤ꯫ ꯑꯉꯥꯡ ꯑꯁꯤꯒꯤ ꯃꯁꯥꯗ ꯅꯈꯣꯏꯒꯤ ꯏꯃꯨꯡ ꯑꯁꯤꯗ ꯀꯛꯁꯥꯕꯤ ꯁꯥꯔꯤꯕ ꯃꯤꯑꯣꯏ ꯑꯗꯨ ꯅꯈꯣꯏꯒꯤ ꯅꯔꯛꯇ ꯌꯥꯎꯔꯕꯗꯤ, ꯑꯩꯅ ꯆꯅꯝ ꯑꯁꯤ ꯃꯀꯛ ꯃꯀꯛ ꯀꯛꯂꯛꯄ ꯃꯇꯝꯗ ꯅꯈꯣꯏꯗ ꯌꯥꯝꯅ ꯈꯥꯡꯉꯝꯗ꯭ꯔꯕ ꯆꯩꯅꯥꯀꯣꯜ ꯑꯃ ꯐꯪꯒꯗꯧꯔꯤꯕꯅꯤ꯫ ꯀꯔꯤꯒꯨꯝꯕ ꯌꯥꯎꯔꯝꯗ꯭ꯔꯒꯗꯤ ꯑꯉꯥꯡ ꯑꯁꯤꯕꯨ ꯃꯥꯡꯍꯟꯅꯕ ꯍꯣꯠꯅꯔꯤꯕ ꯃꯤꯑꯣꯏ ꯑꯗꯨꯗ ꯐꯪꯒꯅꯤ꯫ ꯑꯗꯨꯅ ꯌꯦꯡꯉꯁꯤꯀꯣ꯫" ꯑꯁꯨꯝꯅ ꯍꯥꯏꯔꯒ ꯂꯩꯋꯥ ꯇꯤꯟꯋꯥ ꯈꯔ ꯁꯣꯜꯂꯒ ꯆꯅꯝ ꯃꯔꯨ ꯃꯅꯥꯎ ꯑꯗꯣ ꯊꯥꯡ ꯑꯗꯨꯅ ꯆꯄꯠ ꯆꯄꯠ ꯀꯛꯊꯔꯛꯏ꯫ ꯑꯁꯨꯝꯅ ꯀꯛꯊꯠꯂꯛꯄ ꯑꯗꯨꯗ ꯂꯩꯔꯤꯕ ꯇꯥꯝꯅꯥ, ꯅꯣꯡꯌꯥꯏ, ꯕꯣꯄꯦꯟ ꯀꯅꯥ ꯑꯃꯠꯇ ꯀꯔꯤ ꯑꯃꯠꯇ ꯇꯧꯔꯛꯇ꯭ꯔꯦ꯫ ꯃꯈꯣꯏ ꯃꯁꯦꯟ ꯑꯃꯅ ꯑꯃꯗ ꯌꯦꯡꯅꯔꯤꯕꯅꯤ꯫ ꯑꯗꯨꯕꯨ ꯁꯣꯝꯗ ꯊꯥꯏꯕꯦꯝꯃꯗꯤ ꯃꯌꯥꯝ ꯄꯨꯟꯅ ꯅꯨꯃꯤꯗꯥꯡꯒꯤ ꯆꯥꯛ ꯆꯥꯔꯤꯉꯩ ꯆꯥꯂꯣꯛ ꯃꯄꯥꯟ ꯑꯗꯨꯗ "ꯑꯦ, ꯑꯦ, ꯑꯦ" ꯍꯥꯏꯗꯨꯅ ꯃꯍꯥꯛꯇꯤ ꯂꯦꯡꯕ ꯊꯤꯟꯕ ꯆꯤꯛꯄ ꯁꯥꯕ ꯍꯧꯔꯛꯂꯦ ꯍꯥꯏꯗꯨꯅ ꯊꯔꯣ ꯊꯔꯣ ꯑꯣꯟꯗꯨꯅ ꯈꯥꯡꯂꯤ꯫ ꯇꯧꯔꯤꯕꯗꯨꯗ ꯃꯌꯥꯝꯅ "ꯀꯩꯅꯣꯅꯦ, ꯀꯩꯅꯣꯅꯦ" ꯍꯥꯏꯗꯨꯅ ꯑꯣꯝꯁꯤꯟꯅꯔꯤꯕꯅꯤ꯫ ꯊꯥꯏꯕꯦꯝ ꯑꯗꯣ ꯆꯩꯅꯥꯈꯣꯜ ꯑꯗꯨꯅ ꯏꯀꯥꯏꯕꯒ ꯈꯪꯈꯤꯗ꯭ꯔꯤ꯫ ꯆꯥꯂꯣꯛ ꯃꯄꯥꯟ ꯂꯨꯈꯥꯛ ꯃꯔꯛ ꯑꯗꯨꯗ "ꯑꯩ, ꯑꯩ, ꯑꯩ" ꯍꯥꯏꯗꯨꯅ ꯃꯍꯥꯛ ꯑꯗꯣ ꯆꯤꯡꯊꯦꯛꯇꯨꯅ ꯊꯔꯣ ꯊꯔꯣ ꯑꯣꯟꯗꯨꯅ ꯂꯥꯛꯅꯔꯤ꯫ ꯃꯌꯥꯝꯁꯨ ꯄꯥꯈꯠꯂꯗꯨꯅ ꯄꯨꯗ꯭ꯔꯨꯡ ꯄꯨꯗ꯭ꯔꯨꯡ ꯆꯦꯟꯁꯤꯜꯂꯛꯇꯨꯅ ꯊꯥꯏꯕꯦꯝꯃꯕꯨ ꯀꯩꯗꯧꯔꯦ ꯍꯥꯏꯗꯨꯅ ꯍꯪꯂꯤꯕꯅꯤ꯫ ꯃꯁꯤꯒꯤ ꯃꯇꯨꯡ ꯑꯃꯥꯏꯕ ꯆꯟꯗ꯭ꯔꯔꯥꯖꯅ, "ꯇꯧꯔꯤꯕꯁꯤ ꯑꯁꯣꯝꯂꯣꯝꯗꯒꯤ ꯇꯧꯔꯛꯄ ꯁꯣꯏꯗꯅ ꯑꯣꯏꯔꯝꯂꯒꯅꯤ꯫ ꯍꯧꯖꯤꯛꯀꯤꯗꯤ ꯐꯍꯟꯕꯤꯔꯒꯦ꯫ ꯍꯣꯔꯦꯟ ꯄꯨꯡꯂꯣꯏ ꯂꯣꯏꯁꯤꯟꯕ ꯍꯥꯏꯕꯗꯨꯅꯤ꯫" ꯑꯁꯨꯝꯅ ꯍꯥꯏꯔꯒ ꯂꯩꯋꯥ ꯍꯟꯗꯣꯛꯈꯤꯕꯗꯒꯤꯗꯤ ꯊꯥꯏꯕꯦꯝ ꯑꯗꯣ ꯇꯞꯅ ꯁꯣꯔ ꯍꯟꯊꯔꯛꯂꯦ꯫ ꯃꯌꯥꯝꯅ ꯀꯩꯗꯧꯔꯤꯕꯅꯣ ꯍꯥꯏꯗꯨꯅ ꯍꯪꯕꯗ ꯊꯥꯏꯕꯦꯝꯃꯅ ꯃꯍꯥꯛꯀꯤ ꯂꯦꯡꯕ ꯊꯤꯟꯕ ꯆꯤꯛꯄ ꯁꯥꯕ ꯍꯧꯕꯗꯣ ꯍꯧꯔꯛꯂꯤꯕꯅꯤ꯫ ꯃꯈꯨꯠ ꯃꯁꯥ ꯃꯈꯣꯡ ꯃꯈꯨꯠ ꯄꯨꯝꯅꯃꯛ ꯎꯆꯤꯔꯩ ꯀꯥꯔꯛꯂꯤꯕꯅꯤ ꯍꯥꯏꯗꯨꯅ ꯃꯌꯥꯝꯗ ꯑꯣꯏꯗꯕ ꯉꯥꯡꯁꯤꯜꯂꯤ꯫ ꯃꯁꯤꯒꯤ ꯃꯇꯨꯡ ꯊꯥꯏꯕꯦꯝꯃꯁꯨ ꯈꯪꯂꯤ, ꯃꯉꯣꯟꯗ ꯀꯅꯥꯒꯨꯝꯕꯅ ꯀꯔꯤꯒꯨꯝꯕ ꯑꯃ ꯇꯧꯔꯛꯀꯗꯧꯔꯦ ꯍꯥꯏꯕꯁꯤ꯫ ꯃꯗꯨ ꯈꯪꯂꯕꯗꯨꯗꯗꯤ ꯊꯥꯏꯕꯦꯝꯃꯗꯣ ꯆꯥꯛ ꯆꯥꯔꯝꯕꯗꯒꯤ ꯑꯣꯛꯂꯦ ꯍꯥꯏꯗꯨꯅ ꯍꯧꯒꯠꯈ꯭ꯔꯦ꯫ ꯀꯔꯤ ꯇꯧꯁꯤꯒꯦ ꯍꯥꯏꯗꯨꯅ ꯋꯥꯈꯜ ꯈꯜꯂꯛꯂꯤ꯫ ꯁꯣꯝꯗꯅ ꯀꯝꯗꯧꯔꯤ? ꯇꯥꯝꯅꯥꯒꯤ ꯃꯅꯥꯛꯇ ꯂꯩꯔꯤꯕ ꯅꯣꯡꯌꯥꯏ, ꯕꯣꯄꯦꯟ, ꯑꯃꯥꯏꯕ ꯆꯟꯗ꯭ꯔꯔꯥꯖ ꯑꯃꯗꯤ ꯅꯣꯡꯌꯥꯏꯒꯤ ꯃꯃꯥꯟꯅꯕ ꯃꯈꯣꯏꯁꯤꯡ ꯑꯗꯣ ꯇꯨꯃꯤꯟ ꯇꯨꯃꯤꯟ ꯂꯩꯔꯝꯕꯗꯒꯤ ꯆꯟꯗ꯭ꯔꯔꯥꯖꯅ, "ꯍꯧꯖꯤꯛꯇꯤ ꯑꯉꯥꯡꯒꯤ ꯃꯅꯥꯛꯇ ꯆꯪꯕ ꯌꯥꯔꯒꯅꯤ, ꯊꯕꯛ ꯍꯧꯕ ꯌꯥꯔꯒꯅꯤ꯫ ꯑꯁꯣꯝꯗ ꯃꯍꯥꯛꯁꯨ ꯆꯔꯥꯡꯅꯕꯅ ꯂꯣꯏꯔꯦ꯫" ꯑꯗꯨꯝꯅ ꯍꯥꯏꯔꯛꯄꯗ ꯃꯌꯥꯝꯅ, "ꯑꯁꯣꯝꯗ ꯍꯥꯏꯕꯕꯨ ꯀꯅꯥꯅꯣ ꯑꯣꯖꯥ?" ꯍꯥꯏꯗꯨꯅ ꯍꯪꯂꯛꯄꯗ ꯆꯟꯗ꯭ꯔꯔꯥꯖꯅ, "ꯃꯗꯨ ꯅꯈꯣꯏꯗ ꯁꯟꯗꯣꯛꯅ ꯇꯥꯛꯂꯨꯕꯒꯤ ꯊꯣꯏꯗꯣꯛꯅ ꯀꯥꯟꯅꯗꯦ꯫ ꯃꯁꯤꯗꯤ ꯑꯃꯥꯏꯕ ꯑꯩꯈꯣꯏꯇꯅ ꯈꯪꯕ ꯂꯣꯟꯅꯤ꯫ ꯑꯩ ꯑꯉꯥꯡꯒꯤ ꯃꯅꯥꯛꯇ ꯆꯪꯒꯦ꯫ ꯀꯗꯥꯏꯗ ꯂꯩꯕꯅꯣ ꯑꯉꯥꯡꯕꯨ?" ꯍꯥꯏꯗꯨꯅ ꯍꯪꯂꯛꯄꯗ ꯆꯟꯗ꯭ꯔꯔꯥꯖꯄꯨ ꯑꯕꯦꯝꯃꯒꯤ ꯃꯅꯥꯛꯇ ꯄꯨꯁꯤꯜꯂꯛꯂꯤ꯫ ꯃꯇꯝ ꯑꯗꯨꯗ ꯑꯕꯦꯝꯃꯗꯣ ꯆꯟꯗ꯭ꯔꯔꯥꯖꯇ ꯌꯥꯝꯅ ꯃꯨꯟꯅ ꯌꯦꯡꯂꯛꯏ꯫ ꯆꯟꯗ꯭ꯔꯔꯥꯖꯅꯁꯨ ꯑꯕꯦꯝꯃꯗ ꯌꯥꯝꯅ ꯃꯨꯟꯅ ꯌꯦꯡꯂꯤ꯫ ꯃꯗꯨꯒꯤ ꯃꯇꯨꯡ ꯇꯞꯅ ꯆꯪꯁꯤꯜꯂꯛꯇꯨꯅ ꯆꯟꯗ꯭ꯔꯔꯥꯖꯅ, "ꯍꯥꯏ, ꯀꯦꯇꯨꯀꯤ, ꯅꯪꯗꯤ ꯀꯔꯝ ꯀꯔꯝ ꯄꯥꯜꯂꯤꯕ? ꯀꯝꯗꯧꯔꯤꯒꯦ ꯅꯪꯕꯨ?" ꯑꯗꯨꯝꯅ ꯍꯥꯏꯔꯨꯕꯗꯨꯗ ꯑꯕꯦꯝꯃꯗꯣ ꯅꯣꯛꯂꯛꯏ꯫ ꯑꯗꯨꯒ, "ꯀꯔꯤꯒꯤꯅꯣ ꯅꯪꯅ ꯑꯩꯒꯤ ꯃꯤꯡ ꯀꯧꯔꯛꯂꯤꯕꯗꯨꯕꯨ?" ꯍꯥꯏꯗꯨꯅ ꯍꯪꯂꯛꯄꯗ ꯆꯟꯗ꯭ꯔꯔꯥꯖꯅ, "ꯅꯪ ꯀꯅꯥꯅꯣ ꯍꯥꯏꯕꯁꯤ ꯑꯩꯅꯗꯤ ꯃꯌꯦꯛ ꯁꯦꯡꯅ ꯈꯪꯉꯤꯅꯦ꯫ ꯀꯔꯤꯒꯤꯅꯣ ꯅꯪꯅ ꯅꯪꯕꯨ ꯅꯪꯒꯤ ꯊꯋꯥꯏ ꯑꯗꯨꯕꯨ ꯀꯠꯊꯣꯛꯆꯔꯒ ꯅꯁꯨ ꯅꯨꯄꯤ ꯑꯁꯤꯕꯨ ꯀꯜꯂꯤꯕꯁꯤꯕꯨ?" ꯋꯥ ꯑꯗꯨ ꯇꯥꯕꯗ ꯑꯕꯦꯝꯃꯗꯣ ꯇꯨꯃꯤꯟꯅ ꯂꯩꯈ꯭ꯔꯦ, ꯃꯃꯤꯠ ꯎꯏꯁꯤꯜꯂꯒ꯫ ꯃꯃꯤꯠꯇꯒꯤ ꯃꯄꯤ ꯏꯔꯥ ꯆꯦꯟꯊꯔꯤꯕ ꯑꯗꯨꯗꯤ ꯆꯟꯗ꯭ꯔꯔꯥꯖ, ꯅꯣꯡꯌꯥꯏ, ꯇꯥꯝꯅꯥ, ꯕꯣꯄꯦꯟ ꯑꯃꯗꯤ ꯅꯣꯡꯌꯥꯏꯒꯤ ꯃꯃꯥꯟꯅꯕꯗꯨꯁꯨ ꯎꯔꯤꯕꯅꯤ꯫ ꯑꯃꯥꯏꯕ ꯆꯟꯗ꯭ꯔꯔꯥꯖ ꯑꯃꯗꯤ ꯑꯕꯦꯝꯃ, ꯃꯈꯣꯏ ꯑꯅꯤꯅ ꯁꯥꯟꯅꯔꯤꯕ ꯋꯥꯔꯤꯗꯣ ꯀꯔꯤꯅꯣ ꯍꯥꯏꯕꯗꯤ ꯀꯅꯥꯅꯁꯨ ꯈꯪꯕ ꯅꯠꯇꯦ꯫ ꯃꯇꯝ ꯑꯗꯨꯗ ꯆꯟꯗ꯭ꯔꯔꯥꯖꯅ, "ꯅꯪꯅ ꯀꯠꯊꯣꯛꯂꯤꯕ ꯑꯁꯤꯒꯤꯗꯃꯛꯇꯗꯤ ꯍꯥꯏꯅꯤꯡꯉꯥꯏ ꯂꯩꯇꯅ ꯑꯩꯅ ꯊꯥꯒꯠꯂꯤ꯫ ꯑꯗꯨꯕꯨ ꯅꯪꯅ ꯇꯧꯔꯨꯔꯤꯕ ꯊꯕꯛ ꯑꯁꯤꯗꯤ ꯌꯥꯝꯅꯗꯤ ꯐꯠꯇꯕ ꯊꯕꯛꯅꯤ꯫ ꯑꯗꯨꯕꯨ ꯃꯁꯤ ꯑꯐꯕꯇ ꯑꯣꯏꯅꯅꯕꯒꯤꯗꯃꯛꯇ ꯑꯩꯅ ꯍꯣꯠꯅꯔꯒꯅꯤ꯫ ꯑꯗꯨꯅ ꯃꯁꯤ ꯇꯧꯔꯛꯄ ꯃꯇꯝꯗ ꯅꯪꯒꯤ ꯍꯧꯈ꯭ꯔꯕ ꯄꯨꯟꯁꯤꯒꯤ ꯋꯥꯔꯤꯁꯤꯡ ꯑꯃꯗꯤ ꯅꯍꯥꯛꯅ ꯈꯪꯖ ꯍꯩꯖꯔꯤꯕ ꯂꯩꯋꯥ ꯃꯟꯇ꯭ꯔ ꯄꯨꯝꯅꯃꯛ ꯑꯁꯦ ꯂꯣꯏꯅꯃꯛ ꯃꯔꯥꯏ ꯆꯥꯏꯊꯈ꯭ꯔꯒꯅꯤ, ꯀꯥꯡ ꯁꯣꯡ ꯆꯥꯏꯈ꯭ꯔꯒꯅꯤ꯫ ꯑꯃꯔꯣꯝꯗ ꯅꯍꯥꯛ ꯑꯁꯦ ꯅꯪꯒꯤ ꯆꯍꯤꯒ ꯆꯥꯟꯅꯅ ꯑꯉꯥꯡ ꯑꯣꯏꯔꯒꯅꯤ, ꯄꯨꯛꯅꯤꯡ ꯂꯧꯁꯤꯡ ꯐꯪꯂꯔꯣꯏꯀꯣ꯫ ꯃꯁꯤꯗ ꯅꯍꯥꯛꯅ ꯌꯥꯔꯕꯗꯤ ꯅꯪꯒꯤ ꯅꯇꯦꯡ ꯄꯥꯡꯒꯦ꯫ ꯃꯁꯤꯗ ꯅꯍꯥꯛꯅ ꯌꯥꯗꯗꯨꯅ ꯅꯪꯒꯤ ꯑꯍꯜ ꯑꯣꯏꯕꯒꯤ ꯑꯃꯗꯤ ꯃꯍꯩ ꯍꯩꯕꯒꯤ, ꯂꯩꯋꯥ ꯇꯤꯟꯋꯥ ꯍꯩꯕꯒꯤ ꯅꯍꯥꯛꯀꯤ ꯄꯨꯟꯁꯤ ꯑꯁꯤ ꯑꯁꯨꯝ ꯄꯥꯝꯂꯒꯗꯤ ꯅꯪ ꯑꯁꯤꯒꯨꯝꯕ ꯑꯋꯥꯕ ꯀꯌꯥ ꯊꯦꯡꯅꯕ ꯇꯥꯕꯅꯤ꯫" ꯑꯗꯨꯝꯅ ꯍꯥꯏꯔꯛꯄꯗ ꯁꯣꯝꯗ ꯑꯕꯦꯝꯃꯗꯣ ꯋꯥꯈꯜ ꯈꯟꯕ ꯌꯥꯕ ꯈꯜꯂꯕ ꯃꯇꯨꯡ, "ꯐꯔꯦ, ꯅꯍꯥꯛꯅ ꯍꯥꯏꯔꯤꯕꯗꯣ ꯑꯩꯍꯥꯛ ꯌꯥꯔꯦ꯫ ꯃꯔꯝ ꯑꯗꯨꯅ ꯅꯪꯅ ꯄꯥꯝꯂꯤꯕꯗꯣ ꯑꯩꯉꯣꯟꯗꯁꯨ ꯍꯥꯏꯔꯣ꯫" ꯋꯥꯐꯝ ꯑꯗꯨ ꯇꯥꯕꯗ ꯆꯟꯗ꯭ꯔꯔꯥꯖꯅ, "ꯑꯩꯅ ꯅꯉꯣꯟꯗꯒꯤ ꯄꯥꯝꯕ ꯍꯥꯏꯕꯕꯨ ꯀꯔꯤꯁꯨ ꯂꯩꯇꯦ꯫ ꯑꯩꯅ ꯄꯥꯝꯖꯕ ꯑꯃ ꯍꯥꯏꯔꯒꯗꯤ ꯅꯍꯥꯛꯅ ꯂꯩꯔꯤꯕ ꯇꯤꯟꯃꯨ ꯂꯥꯏꯃꯨꯁꯤꯡ ꯑꯁꯤ ꯂꯣꯏꯅꯃꯛ ꯄꯨꯗꯨꯅ ꯆꯠꯈ꯭ꯔꯒ ꯅꯪꯒꯤ ꯑꯁꯦꯡꯕ ꯂꯥꯡꯑꯣꯟ ꯑꯗꯨ ꯄꯤꯔꯝꯕꯗꯨꯅꯤ ꯑꯩꯅ ꯄꯥꯝꯃꯤꯕ꯫ ꯑꯗꯨꯒ ꯅꯉꯣꯟꯗ ꯆꯦꯛꯁꯤꯟꯅ ꯊꯝꯈꯤꯕ ꯂꯥꯏꯔꯤꯛ ꯑꯗꯨꯁꯨ ꯑꯩꯉꯣꯟꯗ ꯄꯤꯔꯛꯂꯣ꯫ ꯃꯗꯨꯒꯤ ꯃꯇꯨꯡ ꯅꯈꯣꯏꯒꯤ ꯏꯃꯨꯡꯗ ꯌꯦꯛꯈꯥꯏ ꯊꯤꯡꯈꯥꯏꯕ ꯄꯤꯔꯛꯂꯤꯕ ꯃꯤꯁꯛ ꯑꯗꯨꯁꯨ ꯑꯩꯅ ꯏꯂꯥꯏ ꯂꯥꯏꯅ ꯈꯪꯗꯣꯛꯂꯒ ꯃꯍꯥꯛꯄꯨꯁꯨ ꯆꯩꯕꯤ ꯆꯩꯊꯦꯡ ꯄꯤꯗꯨꯅ ꯑꯃꯨꯛ ꯍꯟꯅ ꯇꯧꯔꯛꯇꯅꯕꯒꯤꯗꯃꯛꯇ ꯑꯩꯅ ꯂꯩꯋꯥ ꯊꯥꯈ꯭ꯔꯒꯦ꯫ ꯃꯁꯤꯗ ꯅꯍꯥꯛꯅ ꯌꯥꯔꯕꯗꯤ ꯑꯩ ꯀꯔꯤꯁꯨ ꯍꯥꯏꯔꯔꯣꯏ꯫" ꯑꯗꯨꯝꯅ ꯍꯥꯏꯔꯛꯄꯗ ꯇꯥꯝꯅꯥꯒꯤ ꯃꯅꯥꯛꯇ ꯇꯨꯝꯗꯨꯅ ꯂꯩꯔꯤꯕ ꯑꯕꯦꯝꯃꯅ ꯋꯥꯐꯝ ꯈꯨꯗꯤꯡꯃꯛ ꯌꯥꯔꯦ꯫ ꯂꯥꯏꯔꯤꯛ ꯑꯗꯨꯒꯤ ꯊꯝꯐꯝ ꯑꯗꯨꯁꯨ ꯂꯣꯏꯅꯃꯛ ꯇꯥꯔꯛꯂꯦ꯫ ꯃꯗꯨꯒꯤ ꯃꯇꯨꯡ ꯑꯃꯥꯏꯕ ꯆꯟꯗ꯭ꯔꯔꯥꯖꯅ, "ꯐꯔꯦ, ꯑꯗꯨꯗꯤ ꯉꯁꯤꯒꯤ ꯑꯍꯤꯡ ꯑꯁꯤꯗ ꯊꯧꯔꯝ ꯑꯗꯣ ꯄꯥꯡꯊꯣꯛꯂꯒꯦ꯫ ꯅꯍꯥꯛꯅ ꯅꯪꯒꯤ ꯑꯀꯣꯏꯕꯗ ꯊꯝꯂꯤꯕ, ꯅꯍꯥꯛꯅ ꯂꯩꯀꯥꯏ ꯑꯁꯤꯗ ꯊꯅꯝꯂꯤꯕ ꯂꯥꯏ ꯈꯨꯗꯤꯡꯃꯛ ꯂꯣꯏꯅꯃꯛ ꯊꯥꯈꯤꯒꯗꯕꯅꯤ꯫" ꯑꯁꯨꯝꯅ ꯍꯥꯏꯅꯔꯗꯨꯅ ꯑꯃꯥꯏꯕ ꯆꯟꯗ꯭ꯔꯔꯥꯖ ꯊꯣꯛꯈ꯭ꯔꯦ꯫ ꯑꯃꯥꯏꯕ ꯆꯟꯗ꯭ꯔꯔꯥꯖꯅ ꯍꯦꯛ ꯊꯣꯛꯈꯤꯕꯒ ꯅꯣꯡꯌꯥꯏꯅ ꯌꯨꯝꯌꯥꯏ ꯌꯧꯔꯛꯄꯗ, "ꯑꯣꯖꯥ, ꯁꯥꯟꯅꯔꯤꯕ ꯋꯥꯔꯤ ꯑꯗꯨꯕꯨ ꯀꯔꯤꯅꯣ?" ꯍꯥꯏꯗꯨꯅ ꯍꯪꯉꯤ꯫ ꯃꯇꯝ ꯑꯗꯨꯗ ꯆꯟꯗ꯭ꯔꯔꯥꯖꯅ, "ꯐꯝꯃꯨ, ꯐꯝꯃꯨ, ꯅꯤꯡꯊꯤꯅ ꯋꯥꯔꯤ ꯁꯥꯟꯅꯁꯤ" ꯍꯥꯏꯗꯨꯅ ꯃꯈꯣꯏ ꯏꯀꯣꯏ ꯀꯣꯏꯅ ꯐꯝꯂꯤ꯫ ꯃꯇꯝ ꯑꯗꯨꯗ ꯆꯟꯗ꯭ꯔꯔꯥꯖꯅ ꯍꯥꯏꯔꯛꯂꯤ, "ꯏꯕꯨꯡꯉꯣ, ꯅꯈꯣꯏꯒꯤ ꯃꯃꯥꯡꯊꯛꯇ ꯃꯊꯪ ꯃꯊꯪ ꯇꯥꯏꯕꯪ ꯐꯥꯎꯕ ꯉꯝꯗꯅ ꯂꯩꯈꯤꯗ꯭ꯔꯕ ꯑꯉꯥꯡꯁꯤꯡ ꯑꯗꯣ, ꯃꯗꯨ ꯑꯐꯕ ꯑꯉꯥꯡ ꯑꯃꯠꯇ ꯅꯠꯇꯦ꯫ ꯅꯈꯣꯏꯒꯤ ꯏꯃꯥꯅ ꯅꯈꯣꯏꯒꯤꯗꯃꯛ, ꯇꯨꯡꯒꯤꯗꯃꯛ ꯈꯜꯂꯒ ꯃꯍꯥꯛꯅ ꯄꯨꯝꯅꯃꯛ ꯂꯣꯏꯁꯤꯟꯈꯤꯕꯅꯤ꯫ ꯃꯊꯪ ꯂꯥꯛꯂꯤꯕ ꯑꯉꯥꯡ ꯑꯁꯤꯁꯨ ꯑꯐꯕ ꯑꯉꯥꯡ ꯅꯠꯇꯦ꯫ ꯃꯔꯝ ꯑꯗꯨꯅ ꯃꯍꯥꯛꯅ ꯃꯗꯨ ꯄꯨꯝꯅꯃꯛ ꯈꯪꯂꯛꯂꯕꯗ ꯃꯍꯥꯛꯀꯤ ꯊꯋꯥꯏ ꯃꯤꯔꯦꯜ ꯑꯁꯤꯕꯨ ꯀꯠꯊꯣꯛꯂꯒ ꯅꯈꯣꯏꯅ ꯃꯉꯣꯟꯗ ꯌꯦꯡꯂꯤꯕ ꯆꯤꯡꯅꯕꯒꯤ ꯃꯤꯠꯌꯦꯡ ꯑꯗꯨ ꯀꯣꯛꯅꯅꯕꯒꯤꯗꯃꯛ ꯃꯍꯥꯛꯀꯤ ꯊꯋꯥꯏ ꯑꯗꯨꯒ ꯃꯥꯒꯤ ꯍꯧꯖꯤꯛ ꯂꯩꯔꯤꯕ ꯅꯈꯣꯏꯒꯤ ꯅꯆꯥꯅꯨꯄꯤ ꯑꯕꯦꯝꯃꯒꯤ ꯊꯋꯥꯏ ꯑꯗꯨꯒ ꯁꯤꯟꯅꯔꯒ ꯃꯍꯥꯛꯀꯤ ꯊꯋꯥꯏ ꯑꯁꯤꯒ ꯑꯣꯟꯅꯔꯒ ꯃꯍꯥꯛꯀꯤ ꯊꯋꯥꯏ ꯑꯗꯨꯅ ꯅꯈꯣꯏꯒꯤ ꯅꯆꯥꯅꯨꯄꯤꯗ ꯆꯪꯍꯧꯔꯦ꯫ ꯅꯆꯥꯅꯨꯄꯤꯒꯤ ꯊꯋꯥꯏ ꯃꯤꯔꯦꯜ ꯑꯗꯨꯕꯨꯅ ꯆꯤꯡꯊꯣꯛꯈ꯭ꯔꯤꯕꯅꯤ꯫ ꯑꯁꯨꯝꯅ ꯅꯈꯣꯏꯒꯤ ꯅꯃꯥ ꯀꯦꯇꯨꯀꯤꯒꯤ ꯂꯥꯡꯑꯣꯟ ꯑꯣꯏꯅ ꯇꯥꯝꯅꯥ, ꯅꯪꯒꯤ ꯅꯆꯥꯅꯨꯄꯤ ꯑꯣꯏꯅ ꯄꯣꯛꯂꯔꯕꯅꯤ꯫ ꯃꯇꯝ ꯑꯁꯤ ꯐꯥꯎꯕꯗ ꯅꯈꯣꯏꯒꯤ ꯏꯃꯨꯡꯗ ꯌꯦꯡꯊꯤꯔꯛꯄ ꯐꯠꯇꯕ ꯅꯈꯣꯏꯒꯤ ꯃꯔꯤꯅ ꯇꯧꯔꯛꯄ ꯈꯨꯗꯤꯡꯃꯛ ꯃꯍꯥꯛꯅ ꯉꯁꯤ ꯐꯥꯎꯕ ꯉꯥꯛꯇꯨꯅ ꯂꯥꯛꯂꯤꯕꯅꯤ꯫ ꯃꯗꯨ ꯅꯠꯂꯝꯗꯕ ꯇꯥꯔꯕꯗꯤ ꯅꯈꯣꯏꯒꯤ ꯏꯃꯨꯡ ꯉꯍꯥꯟꯅ ꯀꯥꯡꯈꯣꯡ ꯆꯥꯏꯔꯕ, ꯈꯨꯟꯇꯥꯛ ꯂꯥꯏꯁꯤꯔꯕ ꯏꯃꯨꯡ ꯑꯃ ꯑꯣꯏꯔꯝꯒꯗꯧꯔꯤꯕꯅꯤ꯫ ꯃꯔꯝ ꯑꯁꯤꯅꯅꯤ ꯑꯩꯒ ꯑꯕꯦꯝꯃꯒ ꯀꯨꯞꯅ ꯋꯥꯔꯤ ꯁꯥꯟꯅꯔꯤꯕ꯫ ꯑꯗꯨꯕꯨ ꯉꯁꯤ ꯑꯍꯤꯡꯗꯒꯤꯗꯤ ꯅꯈꯣꯏꯒꯤ ꯅꯆꯥꯅꯨꯄꯤ ꯀꯔꯤꯒꯨꯝꯕ ꯃꯍꯩ ꯑꯃꯠꯇ ꯍꯩꯔꯔꯣꯏ꯫ ꯃꯍꯥꯛ ꯑꯁꯤ ꯀꯦꯇꯨꯀꯤꯒꯤ ꯂꯥꯡꯑꯣꯟꯅꯤ ꯍꯥꯏꯕꯁꯦ ꯀꯥꯎꯈ꯭ꯔꯒꯗꯕꯅꯤ꯫ ꯑꯗꯨꯅ ꯅꯪꯒꯤ ꯅꯃꯥ, ꯍꯥꯏꯕꯗꯤ ꯅꯣꯡꯌꯥꯏ, ꯅꯪꯒꯤ ꯏꯃꯥꯅ ꯅꯪꯒꯤ ꯅꯆꯥꯅꯨꯄꯤ ꯑꯁꯤ ꯃꯃꯤꯡ ꯑꯃ ꯊꯣꯟꯕꯤꯔꯝꯃꯤ, ꯃꯤꯁꯅꯥ ꯍꯥꯏꯗꯅ꯫ ꯑꯗꯨꯅ ꯉꯁꯤꯗꯒꯤ ꯍꯧꯅ ꯃꯍꯥꯛꯀꯤ ꯃꯃꯤꯡ ꯑꯕꯦꯝꯃꯗꯨ ꯀꯧꯕꯒꯤ ꯃꯍꯨꯠꯇ ꯃꯤꯁꯅꯥ ꯍꯥꯏꯅ ꯀꯧꯒꯗꯕꯅꯤ꯫ ꯑꯗꯨꯅ ꯀꯦꯇꯨꯀꯤꯒꯤ ꯂꯥꯡꯑꯣꯟ ꯑꯣꯏꯅ ꯃꯤꯁꯅꯥ ꯑꯣꯏꯅ ꯄꯣꯛꯂꯔꯕꯅꯤ꯫ ꯁꯤꯗꯒꯤꯗꯤ ꯃꯍꯥꯛ ꯀꯔꯤꯒꯨꯝꯕ ꯑꯃꯠꯇ ꯈꯪꯈ꯭ꯔꯔꯣꯏ, ꯍꯩꯈ꯭ꯔꯔꯣꯏ꯫ ꯑꯗꯨꯕꯨ ꯃꯍꯥꯛ ꯇꯞꯅ ꯇꯞꯅ ꯍꯩꯊꯣꯏ ꯁꯤꯡꯊꯣꯏꯕ, ꯃꯤꯅ ꯂꯥꯛꯆꯕ ꯌꯥꯗꯕ ꯑꯉꯥꯡ ꯑꯃꯗꯤ ꯑꯣꯏꯒꯗꯧꯔꯤꯕꯅꯤ꯫ ꯃꯍꯥꯛꯀꯤ ꯃꯈꯥ ꯊꯥꯕꯗ ꯃꯊꯪ ꯃꯊꯪ ꯇꯥꯏꯕꯪ ꯀꯌꯥꯁꯨ ꯂꯥꯛꯈꯤꯒꯗꯧꯔꯤ꯫ ꯉꯁꯤꯒꯤ ꯑꯍꯤꯡ ꯑꯁꯤꯗ ꯅꯈꯣꯏꯒꯤ ꯏꯃꯨꯡꯗ ꯌꯦꯡꯊꯤꯔꯛꯄ ꯏꯃꯨꯡ ꯑꯃ, ꯃꯤꯑꯣꯏ ꯑꯃ ꯂꯩꯔꯤ꯫ ꯃꯗꯨꯁꯨ ꯑꯩꯅ ꯉꯁꯤ ꯄꯔꯥ ꯑꯃ ꯇꯝꯕꯤꯔꯒꯅꯤ꯫ ꯃꯁꯦ ꯅꯪꯒꯤ ꯅꯕꯨꯡꯁꯤꯡꯒꯤ, ꯅꯅꯝꯃꯁꯤꯡꯒꯤ ꯃꯔꯛꯇ ꯌꯥꯎꯗꯨꯅ ꯂꯩꯔꯦ꯫ ꯉꯁꯤꯒꯤ ꯑꯁꯤꯗ ꯁꯣꯏꯗꯅꯃꯛꯀꯤ ꯑꯩꯅ ꯂꯣꯏꯁꯤꯟꯕꯤꯔꯝꯂꯒꯅꯤ꯫ ꯃꯥꯁꯨ ꯒ꯭ꯌꯥꯟ ꯇꯥꯖꯔꯒꯅꯤ꯫ ꯑꯗꯨꯅ ꯄꯨꯝꯅꯃꯛꯁꯤꯡ ꯑꯁꯤ ꯈꯪꯂꯕꯅꯤꯅ ꯍꯧꯖꯤꯛꯇꯤ ꯊꯕꯛ ꯑꯁꯤ ꯍꯧꯅꯅꯕ ꯇꯧꯔꯁꯤ꯫ ꯅꯈꯣꯏꯒꯤ ꯌꯥꯏꯐꯅꯕꯒꯤꯗꯃꯛꯇ ꯅꯈꯣꯏꯒꯤ ꯏꯃꯥ ꯀꯦꯇꯨꯀꯤꯅ ꯊꯋꯥꯏ ꯊꯥꯗꯣꯛꯈꯤꯕꯅꯤ꯫ ꯐꯔꯦ, ꯍꯧꯖꯤꯛꯇꯤ ꯊꯕꯛ ꯑꯗꯨ ꯍꯧꯅꯅꯕ ꯊꯧꯔꯥꯡ ꯄꯨꯝꯅꯃꯛ ꯂꯥꯡꯂꯣ꯫" ꯑꯁꯨꯝꯅ ꯑꯃꯥꯏꯕ ꯆꯟꯗ꯭ꯔꯔꯥꯖꯅ ꯂꯥꯏ ꯈꯨꯔꯨꯝꯅꯕ ꯄꯣꯠꯂꯝ ꯆꯩꯔꯝ ꯀꯌꯥ ꯑꯃ ꯍꯥꯏꯔꯛꯄꯗꯒꯤ ꯁꯤꯟꯕ ꯂꯥꯡꯕ ꯂꯣꯏꯔꯦ꯫ ꯌꯨꯝ ꯑꯗꯨꯒꯤ ꯁꯨꯃꯥꯡꯗ ꯑꯍꯤꯡ ꯅꯣꯡꯌꯥꯏ ꯑꯗꯨꯗ ꯅꯣꯡꯌꯥꯏ, ꯇꯥꯝꯅꯥ, ꯕꯣꯄꯦꯟ ꯑꯃꯗꯤ ꯅꯣꯡꯌꯥꯏꯒꯤ ꯃꯃꯥꯟꯅꯕ ꯆꯟꯗ꯭ꯔꯔꯥꯖ ꯑꯃꯗꯤ ꯑꯕꯦꯝꯃ ꯃꯈꯣꯏꯁꯤꯡ ꯑꯗꯨ ꯏꯀꯣꯏ ꯀꯣꯏꯅ ꯐꯝꯂꯒ ꯃꯌꯥꯏ ꯑꯗꯨꯗ ꯃꯈꯣꯏꯅ ꯃꯩ ꯊꯥꯗꯨꯅ ꯂꯩꯋꯥ ꯀꯌꯥ ꯁꯣꯟꯗꯨꯅ ꯃꯈꯣꯏꯒꯤ ꯏꯃꯨꯡ ꯑꯁꯤꯗ ꯇꯧꯔꯛꯂꯤꯕ ꯊꯥꯏꯕꯦꯝꯃꯕꯨ ꯉꯁꯤꯒꯤ ꯑꯍꯤꯡ ꯑꯁꯤꯗ ꯂꯥꯛꯅꯕ ꯃꯈꯩ ꯂꯥꯛꯅꯔꯒ ꯃꯥꯅ ꯈꯪ ꯍꯩꯔꯤꯕ ꯂꯩꯋꯥ ꯃꯟꯇ꯭ꯔ ꯄꯨꯝꯅꯃꯛ ꯆꯤꯡꯊꯣꯛꯅꯕ ꯂꯧꯊꯣꯛꯈꯤꯅꯅꯕ ꯀꯟꯅ ꯍꯣꯠꯅꯔꯛꯂꯤ꯫ ꯅꯥꯀꯜ ꯑꯃꯗꯅ ꯀꯝꯗꯧꯔꯤ? ꯊꯥꯏꯕꯦꯝꯃꯁꯨ ꯃꯍꯥꯛꯇꯤ ꯑꯗꯨꯒꯨꯝꯕ ꯑꯃ ꯁꯣꯏꯗꯅꯃꯛꯀꯤ ꯇꯧꯔꯛꯂꯒꯅꯤ ꯍꯥꯏꯕꯁꯤ ꯉꯁꯥꯏ ꯆꯥꯛ ꯆꯥꯔꯤꯉꯩꯗ ꯇꯧꯔꯛꯈꯤꯕ ꯑꯗꯨꯅ ꯈꯪꯈ꯭ꯔꯕꯅꯤ꯫ ꯃꯔꯝ ꯑꯗꯨꯅ ꯃꯍꯥꯛꯁꯨ ꯌꯥꯝꯅ ꯀꯟꯅ ꯃꯗꯨꯕꯨ ꯉꯥꯛꯊꯣꯛꯅꯅꯕꯒꯤꯗꯃꯛꯇ ꯂꯩꯋꯥ ꯃꯟꯇ꯭ꯔ ꯀꯌꯥ ꯁꯣꯟꯗꯨꯅ ꯂꯩꯔꯤꯕꯅꯤ꯫ ꯃꯍꯥꯛꯅ ꯌꯨꯡꯁꯤꯟꯗꯨꯅ ꯊꯝꯈꯤꯕ ꯃꯤꯊꯤꯜ ꯆꯩ ꯑꯗꯨꯁꯨ ꯍꯦꯟꯅ ꯍꯦꯟꯅ ꯌꯨꯡꯁꯤꯟꯗꯨꯅ ꯑꯀꯟꯕ ꯂꯩꯋꯥ ꯃꯟꯇ꯭ꯔ ꯀꯌꯥ ꯁꯣꯟꯗꯨꯅ ꯃꯍꯥꯛꯄꯨ ꯉꯥꯛꯊꯣꯛꯅꯅꯕꯒꯤꯗꯃꯛꯇ ꯇꯧꯔꯛꯂꯤ꯫ ꯑꯁꯨꯝꯅ ꯑꯍꯤꯡ ꯅꯣꯡꯌꯥꯏ ꯑꯗꯨꯗ ꯇꯧꯔꯤꯉꯩ, ꯁꯣꯝꯗ ꯊꯦꯀꯣꯅ ꯃꯍꯥꯛꯀꯤ ꯏꯃꯨꯡꯒꯤ ꯂꯩꯔꯤꯕ ꯃꯤ ꯄꯨꯝꯅꯃꯛꯇꯣ ꯂꯣꯏꯅꯃꯛ ꯍꯧꯗꯣꯛꯂꯤ꯫ ꯊꯥꯏꯕꯦꯝꯃꯅ ꯃꯄꯥꯟ ꯊꯣꯛꯈꯤꯕꯗꯨꯗ ꯆꯤꯡꯅꯔꯗꯨꯅ ꯍꯧꯗꯣꯔꯛꯂꯤꯕꯅꯤ꯫ ꯃꯇꯝ ꯑꯗꯨꯗ ꯁꯣꯝꯗꯅ ꯊꯥꯏꯕꯦꯝꯃꯗꯣ ꯂꯩꯋꯥ ꯃꯟꯇ꯭ꯔ ꯀꯌꯥ ꯁꯣꯟꯗꯨꯅ ꯇꯥꯝꯅꯥ ꯑꯃꯗꯤ ꯅꯣꯡꯌꯥꯏꯅ ꯇꯧꯔꯤꯕꯁꯤꯡ ꯑꯗꯨ ꯂꯦꯞꯍꯟꯅꯕ, ꯃꯈꯣꯏꯒꯤ ꯃꯊꯛꯇ ꯑꯋꯥꯕ ꯄꯤꯅꯅꯕ ꯊꯕꯛ ꯍꯧꯔꯛꯂꯤ꯫ ꯃꯁꯥꯗꯣ ꯖꯒꯣꯏꯕꯨ ꯁꯥꯕꯅꯦ, ꯂꯩꯃꯥꯏ ꯑꯗꯨꯗ ꯄꯥꯛꯊ ꯄꯥꯛꯊ ꯌꯥꯝꯅ ꯀꯟꯅ ꯋꯥꯏ ꯇꯩꯕꯗꯧꯅ ꯃꯁꯥꯗꯣ ꯎꯞꯊꯔꯒ ꯁꯤꯠ ꯁꯤꯠ ꯅꯥꯟ ꯅꯥꯟꯗꯨꯅ ꯀꯔꯤꯅꯣ ꯃꯑꯣꯡ ꯑꯃ ꯇꯧꯔꯛꯂꯤ꯫ ꯑꯁꯣꯝꯗꯅ ꯆꯟꯗ꯭ꯔꯔꯥꯖꯇꯣ ꯂꯩꯋꯥ ꯀꯌꯥ ꯁꯣꯜꯂ ꯁꯣꯜꯂꯗꯨꯅ ꯊꯕꯛꯁꯤꯡ ꯑꯗꯣ ꯃꯈꯥ ꯆꯠꯊꯔꯤ꯫ ꯑꯗꯨꯝꯅ ꯇꯧꯔꯛꯄꯗ ꯊꯥꯏꯕꯦꯝꯃꯗꯣ ꯉꯥꯛꯄ ꯉꯝꯂꯛꯇ꯭ꯔꯗꯨꯅ ꯃꯍꯥꯛ ꯀꯟꯅ ꯀꯟꯅ ꯂꯥꯎꯕ ꯍꯧꯔꯛꯂꯤ꯫ ꯃꯍꯥꯛꯀꯤ ꯃꯁꯥꯗ ꯃꯥꯅ ꯁꯥꯟꯅꯕ ꯂꯥꯏꯁꯤꯡ ꯑꯗꯣ ꯂꯥꯛꯇꯨꯅ ꯃꯉꯣꯟꯗ ꯆꯩꯅꯥ ꯄꯤꯔꯔꯤ꯫ ꯃꯈꯨꯠ ꯃꯁꯥ ꯄꯥꯏꯁꯤꯟꯗꯨꯅ ꯃꯀꯣꯟ ꯃꯀꯣꯟ ꯀꯣꯟꯁꯤꯜꯂꯛꯄ, ꯂꯩꯃꯥꯏꯗ ꯅꯝꯁꯤꯟꯗꯨꯅ ꯊꯝꯕ ꯀꯌꯥ ꯇꯧꯔꯛꯂꯤ꯫ ꯃꯇꯝ ꯑꯗꯨꯗ ꯊꯦꯀꯣꯒꯤ ꯃꯌꯥꯝꯕ ꯃꯅꯥꯎꯁꯤꯡ ꯑꯃꯗꯤ ꯃꯇꯩꯃ ꯂꯩꯔꯤꯕꯁꯤꯡ ꯑꯗꯨꯅ ꯃꯅꯥꯎꯅꯨꯄꯤꯁꯤꯡ ꯑꯗꯨꯅ "ꯀꯗꯥꯏꯗꯅꯣ, ꯀꯗꯥꯏꯗꯅꯣ?" ꯍꯥꯏꯗꯨꯅ ꯍꯪꯂꯛꯄꯗ, ꯊꯦꯀꯣꯅ "ꯇꯨ, ꯇꯨ, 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 ꯑꯥꯗ ꯂꯩꯔꯦ, ꯑꯥꯗ ꯂꯩꯔꯦ, ꯇꯨ, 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 ꯊꯧꯔꯣ, ꯊꯧꯔꯣ, ꯑꯣꯜꯂꯤꯕꯁꯤ ꯌꯦꯡꯉꯨ" ꯑꯗꯨꯝꯅ ꯍꯥꯏꯔꯛꯄꯗꯒꯤ ꯅꯨꯄꯤ ꯃꯈꯩ ꯆꯦꯟꯁꯤꯟꯈ꯭ꯔꯦ꯫ ꯊꯥꯏꯕꯦꯝꯃꯗꯣ ꯃꯇꯝ ꯑꯗꯨꯗ ꯃꯌꯥ ꯀ꯭ꯔꯛ ꯀ꯭ꯔꯛ ꯆꯤꯛꯁꯤꯟꯗꯨꯅ ꯃꯤꯠ ꯀꯟꯅ ꯎꯏꯁꯤꯜꯂꯒ ꯃꯈꯧꯔꯤ ꯑꯗꯣ ꯀꯅꯥꯒꯨꯝꯕ ꯑꯃꯅ ꯃꯦꯠꯈꯥꯏꯔꯛꯄꯒꯨꯝ ꯆꯩꯅꯥꯈꯣꯜ ꯐꯪꯗꯨꯅ ꯁꯣꯔ ꯐꯨꯟꯗꯨꯅ ꯃꯈꯣꯡ ꯃꯈꯨꯠ ꯐ꯭ꯔꯪ ꯐ꯭ꯔꯪ ꯀꯥꯎꯔꯒ ꯂꯩꯔꯝꯃꯤ꯫ ꯃꯁꯤꯗꯤ ꯀꯩꯅꯣ ꯑꯃꯅꯤ ꯍꯥꯏꯅꯗꯨꯅ ꯃꯈꯣꯏ ꯃꯌꯥꯝ ꯆꯦꯟꯁꯤꯟꯗꯨꯅ ꯏꯁꯤꯡ ꯊꯥꯗꯨꯅ ꯂꯥꯛꯅꯔꯤ꯫ ꯃꯗꯨꯒꯤ ꯃꯇꯨꯡ ꯆꯟꯗ꯭ꯔꯔꯥꯖꯅ "ꯍꯧꯖꯤꯛꯇꯤ ꯄꯨꯡꯂꯣꯏ ꯂꯣꯏꯔꯦ, ꯃꯍꯥꯛ ꯍꯧꯖꯤꯛꯇꯤ ꯂꯣꯏꯔꯦ" ꯑꯁꯨꯝꯅ ꯍꯥꯏꯔꯒ ꯃꯍꯥꯛꯀꯤ ꯊꯕꯛ ꯑꯗꯨꯁꯨ ꯇꯞꯅ ꯂꯣꯏꯁꯤꯜꯂꯤ꯫ ꯃꯥꯒꯤ ꯃꯅꯥꯛꯇ ꯂꯩꯔꯤꯕ ꯈꯨꯖꯥꯏ ꯑꯗꯨꯗ ꯏꯁꯤꯡ ꯂꯩꯋꯥ ꯈꯔ ꯁꯣꯜꯂꯒ ꯏꯁꯤꯡ ꯑꯗꯣ ꯉꯔꯪ ꯉꯔꯪ ꯆꯥꯛꯂꯤꯕ ꯃꯩ ꯑꯆꯥꯛꯄꯗꯨꯗ ꯖꯣꯔꯣ ꯖꯣꯔꯣ ꯍꯩꯖꯤꯜꯂꯤ꯫ ꯃꯗꯨꯒꯤ ꯃꯇꯨꯡ ꯆꯟꯗ꯭ꯔꯔꯥꯖꯅ "ꯍꯧꯖꯤꯛꯇꯤ ꯅꯈꯣꯏ ꯏꯃꯨꯡ ꯆꯪꯈ꯭ꯔꯣ, ꯑꯩꯅ ꯊꯣꯛꯄ ꯇꯧꯍꯧꯔꯒꯦ꯫ ꯑꯗꯨꯒ ꯍꯧꯖꯤꯛ ꯏꯃꯨꯡ ꯍꯦꯛ ꯌꯧꯕꯒ ꯅꯈꯣꯏꯒꯤ ꯅꯆꯥꯅꯨꯄꯤ ꯃꯤꯁꯅꯥ ꯑꯁꯤ ꯌꯥꯝꯅ ꯀꯟꯅ ꯂꯥꯎꯔꯛꯂꯒ ꯃꯍꯥꯛ ꯋꯥꯟꯊꯈꯤꯒꯅꯤ꯫ ꯃꯗꯨꯒꯤ ꯒ꯭ꯌꯥꯟ ꯇꯥꯔꯛꯄꯗꯗꯤ ꯃꯍꯥꯛ ꯀꯔꯤꯅꯣꯝ ꯑꯗꯨꯃꯛ ꯇꯧꯈ꯭ꯔꯒꯅꯤ, ꯍꯥꯏꯕꯗꯤ ꯑꯉꯥꯡ ꯃꯆꯥꯒꯨꯝ ꯂꯩꯈ꯭ꯔꯒꯗꯕꯅꯤꯀꯣ꯫" ꯑꯗꯨꯝꯅ ꯍꯥꯏꯔꯛꯄꯗ ꯇꯥꯝꯅꯥꯅ ꯃꯆꯥꯅꯨꯄꯤ ꯑꯕꯦꯝꯃꯕꯨ ꯆꯦꯖꯦꯠ ꯀꯣꯟꯁꯤꯜꯂꯤ꯫ ꯑꯗꯨꯒ ꯏꯃꯨꯡꯗ ꯄꯨꯁꯤꯟꯈ꯭ꯔꯤ꯫ ꯍꯥꯏꯕꯒ ꯇꯧꯕꯒ ꯊꯣꯡꯖꯤꯟꯄꯥꯟ ꯍꯦꯛ ꯀꯥꯟꯁꯤꯟꯕꯒ ꯀꯟꯅ ꯑꯃꯨꯛꯇꯪ ꯂꯥꯎꯔꯝꯂꯒ ꯃꯍꯥꯛ ꯋꯥꯟꯊꯈ꯭ꯔꯤ꯫ ꯁꯣꯝꯗꯅ ꯑꯃꯥꯏꯕ ꯆꯟꯗ꯭ꯔꯔꯥꯖꯅ ꯁꯨꯃꯥꯡ ꯑꯗꯨꯒꯤ ꯑꯀꯣꯏꯕꯗ ꯂꯩꯋꯥ ꯁꯣꯟ ꯁꯣꯟꯗꯨꯅ ꯈꯨꯕꯥꯛ ꯑꯗꯨꯗ ꯀꯔꯤꯅꯣ ꯀꯩꯅꯣ ꯈꯔ ꯃꯍꯥꯛꯅ ꯁꯣꯜꯂꯒ ꯄꯣꯔꯣꯛ ꯄꯣꯔꯣꯛ ꯐꯨ ꯐꯨꯗꯨꯅ ꯃꯍꯥꯛꯅ ꯑꯀꯣꯏꯕꯗꯨ ꯆꯠꯂꯤ꯫ ꯃꯗꯨ ꯄꯨꯝꯅꯃꯛ ꯂꯣꯏꯔꯒ ꯃꯍꯥꯛ ꯀꯣꯟꯊꯣꯡꯂꯣꯝꯗ ꯊꯣꯛꯇꯨꯅ ꯀꯣꯟꯊꯣꯡ ꯑꯗꯨꯗ ꯆꯈꯩ ꯀꯌꯥ ꯀꯌꯥ ꯆꯤꯡꯗꯨꯅ ꯂꯩꯋꯥ ꯄꯨꯝꯅꯃꯛ ꯂꯣꯏꯁꯤꯜꯂꯝꯂꯦ꯫ ꯑꯗꯨꯒ ꯃꯍꯥꯛꯁꯨ ꯏꯃꯨꯡꯂꯣꯝꯗ ꯆꯪꯉꯛꯂꯤ꯫ ꯑꯁꯨꯝꯅ ꯂꯥꯏ ꯈꯨꯔꯨꯝꯕ ꯂꯣꯏꯔꯕꯗ ꯆꯟꯗ꯭ꯔꯔꯥꯖꯅ, "ꯍꯧꯖꯤꯛꯇꯤ ꯂꯥꯏ ꯈꯨꯔꯨꯝꯕ, ꯂꯥꯏ ꯇꯥꯟꯕ ꯄꯨꯡꯂꯣꯏ ꯂꯣꯏꯔꯦ꯫ ꯍꯌꯦꯡ ꯂꯩꯈꯥꯏ ꯇꯧꯅꯅꯕ ꯂꯥꯏꯗ ꯆꯥꯛꯂꯣꯡ ꯑꯃ ꯀꯠꯀꯅꯤ꯫ ꯑꯗꯨꯒ ꯑꯗꯨꯃꯛ ꯂꯣꯏꯁꯤꯜꯂꯒꯗꯕꯅꯤ꯫ ꯍꯧꯖꯤꯛꯇꯤ ꯀꯔꯤ ꯑꯃꯠꯇ ꯇꯧꯔꯔꯣꯏ꯫" ꯑꯁꯨꯝꯅ ꯍꯥꯏꯅꯔꯒ ꯃꯈꯣꯏ ꯇꯞꯅ ꯇꯞꯅ ꯄꯣꯊꯥꯅꯈ꯭ꯔꯤ꯫ ꯑꯗꯨꯕꯨ ꯕꯣꯄꯦꯟ, ꯅꯣꯡꯌꯥꯏ ꯑꯃꯗꯤ ꯃꯍꯥꯛꯀꯤ ꯃꯃꯥꯟꯅꯕ ꯑꯗꯨꯗꯤ ꯌꯨꯝꯌꯥꯏ ꯑꯗꯨꯗ ꯐꯝꯂꯒ ꯃꯈꯣꯏ ꯋꯥꯔꯤ ꯋꯥꯇꯥꯏ ꯁꯥꯟꯅꯔꯒ ꯅꯣꯡꯉꯥꯟꯕ ꯑꯗꯨꯃꯛ ꯉꯥꯏꯗꯨꯅ ꯂꯩꯈ꯭ꯔꯤ꯫ ꯇꯥꯝꯅꯥꯗꯤ ꯃꯍꯥꯛꯀꯤ ꯃꯆꯥꯅꯨꯄꯤ ꯃꯤꯁꯅꯥ ꯑꯗꯨꯕꯨ ꯆꯦꯖꯦꯠ ꯀꯣꯟꯁꯤꯟꯗꯨꯅ ꯐꯃꯨꯡꯗ ꯍꯤꯞꯍꯟꯗꯨꯅ ꯊꯝꯈ꯭ꯔꯦ꯫ ꯅꯥꯀꯜ ꯑꯃꯗꯅ ꯀꯝꯗꯧꯔꯤ? ꯊꯥꯏꯕꯦꯝꯃꯗꯣ ꯃꯌꯥꯝ ꯃꯃꯥꯡꯗ ꯍꯧꯖꯤꯛꯇꯤ ꯏꯀꯥꯏꯕ ꯅꯪꯂꯦ꯫ ꯃꯍꯥꯛꯁꯨ ꯒ꯭ꯌꯥꯟ ꯂꯥꯛꯂꯦ꯫ ꯃꯇꯝ ꯑꯗꯨꯗ ꯔꯕꯤꯅ, "ꯅꯪꯅ ꯇꯧꯔꯤꯕꯁꯤ ꯀꯔꯤꯅꯣ? ꯍꯥ? ꯅꯪꯅ ꯑꯁꯤꯒꯨꯝꯕ ꯂꯥꯏ ꯁꯥꯟꯅꯕ ꯍꯩꯔꯝꯒꯅꯤ ꯍꯥꯏꯕꯗꯨꯗꯤ ꯑꯩ ꯅꯣꯡꯃꯇ ꯐꯥꯎꯕ ꯈꯜꯂꯨꯗꯦ꯫ ꯅꯪꯅ ꯇꯧꯔꯤꯕꯁꯤ ꯀꯅꯥꯗ ꯇꯧꯔꯤꯕꯅꯣ?" ꯍꯥꯏꯗꯨꯅ ꯍꯪꯂꯨꯕꯗ ꯊꯥꯏꯕꯦꯝꯃꯗꯣ ꯈꯨꯝꯕ ꯉꯝꯈꯤꯗꯦ꯫ ꯃꯗꯨꯒꯤ ꯃꯇꯨꯡ ꯔꯕꯤꯅ ꯅꯪ ꯂꯩꯃꯤꯟꯅꯕ ꯉꯝꯂꯔꯣꯏ ꯍꯥꯏꯗꯨꯅ ꯑꯍꯤꯡ ꯑꯗꯨꯗ ꯌꯥꯝꯅ ꯀꯟꯅ ꯈꯠꯅ ꯆꯩꯅꯕ ꯊꯣꯛꯈꯤ꯫ ꯃꯁꯤꯒꯤ ꯃꯇꯨꯡ ꯊꯥꯏꯕꯦꯝꯃꯗꯨꯁꯨ ꯏꯀꯥꯏꯕꯗꯒꯤ ꯍꯣꯏ ꯃꯥꯏ ꯀꯔꯤ ꯑꯃꯠꯇ ꯍꯥꯏꯗꯅ ꯐꯤ ꯃꯌꯣꯝ ꯑꯃ ꯇꯧꯗꯨꯅ ꯑꯍꯤꯡ ꯑꯗꯨꯗ ꯃꯄꯥꯝꯗ ꯍꯟꯈ꯭ꯔꯦ꯫ ꯃꯌꯥꯝꯅ ꯃꯍꯥꯛꯄꯨ ꯌꯥꯝꯅ ꯀꯟꯅ ꯈꯥꯝꯅꯕ ꯍꯣꯠꯅꯩ, ꯑꯗꯨꯕꯨ ꯏꯀꯥꯏꯃꯟꯈꯤꯕꯅ ꯈꯥꯝꯕꯗꯨ ꯌꯥꯗꯅ ꯑꯗꯨꯃꯛ ꯆꯠꯈꯤ꯫ ꯑꯁꯨꯝꯅ ꯇꯧꯗꯨꯅ ꯅꯨꯃꯤꯗꯥꯡ ꯑꯗꯨꯝ ꯍꯧꯈ꯭ꯔꯕꯗ ꯃꯊꯪꯒꯤ ꯑꯌꯨꯛ ꯑꯣꯏꯔꯛꯂꯦ꯫ ꯑꯌꯨꯛ ꯑꯗꯨꯗ ꯆꯟꯗ꯭ꯔꯔꯥꯖꯅ ꯇꯧꯗꯨꯅ ꯃꯈꯣꯏꯒꯤ ꯆꯥꯛꯂꯣꯡ ꯑꯗꯣ ꯀꯠꯇꯨꯅ ꯑꯕꯦꯝꯃꯒꯤ ꯃꯁꯥꯗ ꯂꯩꯔꯝꯕ ꯐꯠꯇꯕ ꯑꯃꯗꯤ ꯌꯨꯝ ꯑꯗꯨꯒꯤ ꯑꯀꯣꯏꯕꯗ ꯂꯩꯔꯝꯕ ꯇꯤꯃꯨ ꯂꯥꯏꯃꯨꯁꯤꯡ ꯇꯥꯟꯈ꯭ꯔꯕꯗ ꯄꯨꯝꯅꯃꯛ ꯇꯤꯟꯀꯣꯛ ꯂꯥꯏꯀꯣꯛꯇꯨꯅ ꯄꯨꯝꯅꯃꯛ ꯃꯌꯥꯝ ꯆꯥꯛ ꯆꯥꯃꯤꯟꯅꯔꯤ꯫ ꯑꯁꯨꯝꯅ ꯆꯥꯛꯆꯥ ꯌꯨꯊꯛꯄ ꯄꯨꯝꯅꯃꯛ ꯂꯣꯏꯔꯕꯗ ꯆꯟꯗ꯭ꯔꯔꯥꯖꯅ ꯇꯥꯝꯅꯥꯗ, "ꯍꯧꯖꯤꯛꯇꯤ ꯅꯪꯒꯤ ꯏꯄꯥꯝꯗ ꯊꯧꯗꯣꯛ ꯋꯥꯊꯣꯛ ꯑꯃ ꯊꯣꯛꯂꯝꯂꯒꯅꯤ꯫ ꯃꯗꯣ ꯂꯩꯇꯥꯏꯅꯅꯕꯒꯤꯗꯃꯛ, ꯊꯦꯝꯅꯅꯕꯒꯤꯗꯃꯛ ꯆꯠꯇꯕ ꯌꯥꯔꯔꯣꯏ꯫ ꯑꯗꯨꯅ ꯑꯩꯈꯣꯏ ꯈꯔ ꯆꯠꯂꯨꯁꯤ" ꯍꯥꯏꯗꯨꯅ ꯇꯝꯅꯥꯒꯤ ꯃꯄꯥꯝꯗ ꯆꯟꯗ꯭ꯔꯔꯥꯖ, ꯅꯣꯡꯌꯥꯏ, ꯇꯝꯅꯥ ꯃꯈꯣꯏꯉꯩ ꯂꯥꯛꯂꯦ꯫ ꯕꯣꯄꯦꯟ ꯑꯃꯗꯤ ꯅꯣꯡꯌꯥꯏꯒꯤ ꯃꯃꯥꯟꯅꯕ ꯑꯗꯨꯁꯨ ꯌꯥꯎꯔꯛꯂꯤꯕꯅꯤ꯫ ꯑꯕꯦꯝꯃ ꯑꯗꯨꯗꯤ ꯑꯉꯥꯡ ꯃꯆꯥꯒꯨꯝꯅ ꯃꯃꯥꯗ ꯑꯗꯨꯃꯛ ꯆꯠꯃꯤꯟꯅꯗꯨꯅ ꯂꯩꯔꯤ꯫ ꯃꯍꯥꯛꯅ ꯇꯧꯔꯝꯕꯁꯤꯡ ꯂꯣꯏꯅꯃꯛ ꯍꯣꯡꯗꯣꯛꯈ꯭ꯔꯦ꯫ ꯃꯁꯤꯒꯤ ꯃꯇꯨꯡ ꯇꯝꯅꯥꯒꯤ ꯃꯌꯨꯝ ꯌꯧꯔꯕꯗ ꯏꯃꯨꯡꯗꯣ ꯏꯂꯥꯡ ꯂꯥꯡꯂꯒ ꯂꯩꯔꯝꯃꯤ꯫ ꯇꯝꯅꯥ ꯍꯣꯏ ꯂꯥꯛꯄ ꯎꯕꯗ ꯃꯈꯣꯏ ꯃꯌꯥꯝꯗꯨ ꯏꯉꯛ ꯉꯛꯏ꯫ ꯃꯤꯑꯣꯏ ꯆꯟꯗ꯭ꯔꯔꯥꯖꯁꯨ ꯌꯥꯎꯔꯛꯄꯗꯨꯗ "ꯀꯔꯤ ꯂꯩꯔꯕꯒꯦ?" ꯍꯥꯏꯗꯨꯅ ꯔꯕꯤꯅ ꯍꯪꯂꯛꯄꯗ ꯇꯝꯅꯥꯅ ꯋꯥ ꯍꯥꯏꯒꯦ ꯇꯧꯕꯗ ꯆꯟꯗ꯭ꯔꯔꯥꯖꯅ ꯊꯣꯛꯈ꯭ꯔꯤꯕ ꯊꯧꯗꯣꯛ ꯑꯗꯨꯒꯤ ꯃꯇꯥꯡꯗ ꯂꯣꯏꯅꯃꯛ ꯁꯦꯡꯗꯣꯛꯂꯤ꯫ ꯍꯧꯖꯤꯛꯇꯤ ꯃꯍꯥꯛꯀꯤ ꯋꯥꯈꯜꯂꯣꯟꯗ ꯐꯠꯇꯕ ꯂꯩꯔꯝꯕ ꯈꯨꯗꯤꯡꯃꯛ ꯑꯗꯨꯁꯨ ꯄꯨꯝꯅꯃꯛ ꯐꯈ꯭ꯔꯒꯅꯤ꯫ ꯃꯔꯝ ꯑꯗꯨꯅ ꯃꯍꯥꯛꯄꯨ ꯂꯧꯁꯤꯟꯕꯤꯗꯨꯅ ꯍꯧꯖꯤꯛꯇꯤ ꯏꯪꯅ ꯆꯤꯛꯅ ꯄꯥꯟꯃꯤꯟꯅꯔꯣ, ꯅꯠꯇ꯭ꯔꯕꯗꯤ ꯇꯨꯡꯂꯝꯆꯠ ꯐꯥꯎꯕꯗ ꯑꯗꯨꯃꯛ ꯇꯨꯔꯩ ꯏꯔꯩ ꯆꯦꯜꯂꯒ ꯏꯃꯨꯡ ꯑꯅꯤꯁꯦ ꯂꯩꯅꯔꯅꯤ꯫ ꯑꯗꯨꯝꯅ ꯍꯥꯏꯔꯛꯄꯗꯨꯗ ꯃꯈꯣꯏ ꯃꯌꯥꯝꯁꯨ ꯃꯗꯨꯅ ꯐꯒꯗꯕ ꯃꯥꯜꯂꯤ ꯍꯥꯏꯗꯨꯅ ꯊꯥꯏꯕꯦꯝꯃꯕꯨ ꯃꯈꯣꯏ ꯈꯔ ꯆꯠꯇꯨꯅ ꯀꯧꯔꯨꯔꯦ꯫ ꯃꯗꯨꯒꯤ ꯃꯇꯨꯡꯗꯒꯤꯗꯤ ꯆꯟꯗ꯭ꯔꯔꯥꯖꯅ ꯊꯥꯏꯕꯦꯝꯃꯗ ꯑꯁꯤꯒꯨꯝꯕ ꯊꯕꯛ ꯑꯃꯨꯛ ꯍꯟꯅ ꯇꯧꯒꯅꯨ, ꯀꯔꯤꯒꯨꯝꯕ ꯇꯧꯔꯛꯂꯕꯗꯤ ꯆꯟꯗ꯭ꯔꯔꯥꯖꯅ ꯃꯈꯣꯏꯒꯤꯗꯃꯛꯇ ꯂꯦꯞꯄꯤ ꯍꯥꯏꯕꯁꯤ ꯀꯥꯎꯒꯅꯨ, ꯑꯗꯨꯒ ꯏꯕꯦꯝꯃ ꯃꯤꯁꯅꯥ ꯑꯁꯤꯁꯨ ꯏꯆꯝ ꯆꯝꯕ ꯑꯉꯥꯡ ꯑꯃ ꯅꯠꯇꯦ, ꯅꯍꯥꯛꯅ ꯑꯃꯨꯛ ꯍꯟꯅ ꯃꯊꯤ ꯐꯣꯡꯍꯟꯒꯅꯨ ꯍꯥꯏꯔꯝꯗꯨꯅ ꯃꯈꯣꯏ ꯄꯨꯟꯅ ꯑꯃꯨꯛ ꯍꯜꯂꯛꯈꯤ꯫ ꯑꯁꯨꯝꯅ ꯇꯝꯅꯥ, ꯅꯣꯡꯌꯥꯏ, ꯕꯣꯄꯦꯟ, ꯃꯤꯁꯅꯥ ꯃꯈꯣꯏꯁꯨ ꯏꯪꯅ ꯆꯤꯛꯅ ꯂꯩꯈ꯭ꯔꯦ꯫ ꯔꯕꯤꯒꯤ ꯏꯃꯨꯡꯁꯨ ꯏꯪꯅ ꯆꯤꯛꯅ ꯂꯩꯈ꯭ꯔꯦ꯫ ꯑꯗꯨꯒ ꯆꯟꯗ꯭ꯔꯔꯥꯖꯁꯨ ꯃꯌꯨꯝꯂꯣꯝꯗ ꯍꯟꯈꯤ꯫ ꯃꯇꯧ ꯑꯁꯨꯝꯅ ꯀꯥꯡꯈꯣꯡ ꯆꯥꯏꯗꯨꯅ ꯑꯀꯤꯕꯇꯅ ꯌꯣꯝꯂꯒ ꯂꯩꯔꯝꯂꯕ ꯏꯃꯨꯡꯁꯤꯡ ꯑꯗꯣ ꯄꯨꯝꯅꯃꯛ ꯁꯥꯟꯇꯤ ꯑꯣꯏꯅ ꯐꯪꯗꯨꯅ ꯏꯪꯅ ꯆꯤꯛꯅ ꯄꯥꯟꯈꯤ꯫ ꯃꯊꯪ ꯃꯅꯥꯎ ꯅꯥꯏꯅ ꯆꯠꯊꯖꯔꯛꯄ ꯂꯥꯡꯑꯣꯟꯕꯤ ꯃꯤꯁꯅꯥ ꯍꯥꯏꯔꯤꯕ ꯋꯥꯔꯤ ꯑꯁꯤ ꯍꯧꯖꯤꯛꯇꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯑꯃ ꯄꯨꯗꯨꯅ ꯂꯥꯛꯆꯒꯦ꯫ ꯑꯗꯨꯒ ꯋꯥꯔꯤ ꯑꯁꯤꯕꯨ ꯊꯥꯕꯤꯔꯛꯈꯤꯕ ꯕꯦꯝꯕꯦꯝꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫